ꯉꯁꯤꯃꯨꯛ ꯏꯀꯥꯏꯕ, ꯆꯣꯞꯄ ꯅꯪꯕ ꯄꯨꯟꯁꯤꯗ ꯑꯃꯨꯛꯇ ꯊꯦꯡꯅꯔꯛꯇ꯭ꯔꯤꯌꯦ꯫ ꯀꯩꯁꯨ ꯂꯩꯇꯕ ꯃꯈꯣꯏꯅ ꯑꯩꯕꯨ ꯑꯁꯨꯛ ꯌꯥꯝꯅ ꯂꯥꯛꯆꯕ꯫ ꯑꯩꯒꯤ ꯏꯆꯥꯅꯨꯄꯥꯁꯤꯅ ꯀꯌꯥꯃꯨꯛ ꯌꯥꯝꯅ ꯅꯨꯡꯁꯤꯔꯨꯕꯅꯣ ꯈꯪꯗꯦꯕ꯫ ꯃꯅꯤꯄꯨꯔꯁꯤꯗ ꯊꯣꯏꯕꯤ ꯅꯠꯇ꯭ꯔꯗꯤ ꯅꯨꯄꯤꯒ ꯑꯝꯇ ꯂꯩꯇ꯭ꯔꯖꯥꯠꯂꯣ? ꯈꯜꯂꯨ ꯈꯜꯂꯨꯔꯒ ꯑꯩ ꯏꯁꯨ ꯀꯥꯗ ꯀꯥꯔꯛꯀꯗꯧꯔꯤ꯫ ꯉꯥꯡꯕꯤ ꯏꯁꯧ ꯂꯥꯡ ꯂꯥꯡꯗꯨꯅ ꯏꯃꯨꯡꯗ ꯆꯪꯂꯛꯏ꯫ ꯇꯣꯝꯕꯤꯒ ꯃꯆꯥꯅꯨꯄꯥ ꯉꯥꯟꯕꯒꯁꯨ ꯃꯌꯥꯏ ꯀꯥꯗ ꯐꯝꯗꯨꯅ ꯂꯩꯔꯝꯃꯤ꯫ ꯉꯥꯡꯕꯤꯁꯨ ꯆꯪꯁꯤꯟꯗꯨꯅ ꯅꯥꯀꯟꯗ ꯂꯩꯔꯤꯕ ꯁꯣꯐꯥꯗꯨꯗ ꯒꯤꯠ ꯂꯥꯎꯅ ꯐꯝꯊꯩ꯫ ꯉꯥꯡꯕꯤꯒꯤ ꯑꯁꯥꯎꯕ ꯁꯛꯐꯝꯗꯨ ꯎꯕꯗ ꯃꯥꯒꯤ ꯃꯄꯨꯔꯣꯏꯕ ꯇꯣꯝꯕꯤꯅ ꯍꯪꯂꯛꯏ꯫ ꯀꯔꯤ ꯍꯥꯏꯅꯔꯛꯀꯦ? ꯃꯁꯤꯒꯤ ꯋꯥꯁꯦ ꯇꯣꯛꯁꯤꯗ꯫ ꯌꯨꯝꯁꯤꯗ ꯉꯁꯤꯗꯒꯤ ꯊꯣꯏꯕꯤꯒꯤ ꯋꯥ ꯑꯃꯠꯇ ꯄꯜꯂꯛꯄ ꯌꯥꯔꯣꯏ꯫ ꯃꯆꯥꯅꯨꯄꯥ ꯉꯥꯟꯕꯗ ꯑꯃꯨꯛ ꯑꯣꯟꯁꯤꯜꯂꯒ ꯍꯥꯏꯔꯛꯏ꯫ ꯏꯕꯨꯡꯉꯣ, ꯃꯅꯤꯄꯨꯔ ꯏꯃꯥ ꯂꯩꯕꯥꯛꯁꯦ ꯆꯥꯎꯕꯅꯦ꯫ ꯏꯆꯥꯒꯤ ꯀꯔꯤ ꯋꯥꯠꯀꯅꯤ? ꯊꯣꯏꯕꯤꯗꯒꯤ ꯍꯦꯟꯕ ꯑꯃ ꯌꯦꯡꯁꯤ꯫ ꯃꯣꯏ ꯏꯃꯨꯡꯒꯤ ꯃꯃꯥꯡꯗꯅꯦ, ꯊꯣꯏꯕꯤꯗꯒꯤ ꯍꯦꯟꯕ ꯐꯖꯕ ꯅꯨꯄꯤ ꯑꯃꯒꯅꯦ, ꯆꯥꯎꯅ ꯂꯨꯍꯣꯡꯁꯤ꯫ ꯃꯣꯏꯅ ꯏꯆꯥꯗꯒꯤ ꯀꯔꯤ ꯍꯦꯟꯗꯧꯔꯤꯒꯦ? ꯇꯣꯝꯕꯤꯅ, ꯋꯥꯔꯤꯗꯨ ꯃꯃꯨꯠ ꯇꯥꯅ ꯑꯃꯨꯛꯇ ꯇꯝꯃꯨꯗꯅ꯫ ꯉꯥꯡꯕꯤꯅ ꯃꯆꯥꯅꯨꯄꯥ ꯑꯃꯗꯤ ꯃꯥꯒꯤ ꯅꯨꯄꯥꯗ ꯋꯥꯔꯤꯁꯤꯡꯗꯨ ꯑꯃꯠꯇ ꯆꯤꯠꯊꯗꯅ ꯇꯝꯃꯤ꯫ ꯋꯥꯔꯤꯁꯤꯡꯗꯨ ꯇꯥꯔꯕ ꯃꯇꯨꯡꯗ ꯉꯥꯟꯕꯗꯨ ꯇꯨꯃꯤꯟꯅ ꯋꯥ ꯑꯃꯠꯇ ꯉꯥꯡꯗꯅ ꯂꯩꯈ꯭ꯔꯦ꯫ ꯉꯥꯡꯕꯤꯅ, ꯏꯕꯨꯡꯉꯣ, ꯍꯧꯖꯤꯛꯇꯤ ꯄꯨꯝꯅꯃꯛ ꯍꯧꯈ꯭ꯔꯦ꯫ ꯅꯪꯅ ꯍꯥꯏꯔꯁꯨ ꯍꯥꯏꯃꯟꯕꯒꯤꯅꯦ, ꯏꯆꯥꯒꯤ ꯑꯋꯥꯕꯗꯣ ꯌꯦꯡꯕ ꯉꯝꯗ꯭ꯔꯗꯨꯅ ꯆꯠꯂꯨꯔꯦ꯫ ꯑꯗꯨꯕꯨ ꯀꯔꯤꯁꯨ ꯀꯥꯟꯅꯕ ꯂꯩꯇ꯭ꯔꯦ꯫ ꯍꯧꯖꯤꯛꯇꯤ ꯊꯣꯏꯕꯤꯗꯣ ꯑꯇꯣꯞꯄ ꯅꯨꯄꯥ ꯑꯃꯗ ꯂꯨꯍꯣꯡꯈꯤꯗꯧꯔꯦ꯫ ꯅꯪ ꯃꯥꯒꯤ ꯋꯥꯈꯜ ꯀꯥꯎꯊꯣꯛꯄ ꯇꯝꯂꯣꯅꯦ꯫ ꯅꯨꯄꯥ ꯑꯃ ꯑꯣꯏꯅ ꯄꯣꯛꯂꯕꯅꯤꯅꯅꯦ, ꯄꯨꯛꯆꯦꯜ ꯆꯥꯎꯊꯣꯛꯄ ꯇꯝꯁꯤ꯫ ꯊꯣꯏꯕꯤꯅ ꯅꯨꯄꯥꯗꯨꯗ ꯂꯨꯍꯣꯡꯈꯤꯕꯗꯅꯦ, ꯅꯨꯡꯉꯥꯏꯅ ꯂꯩꯈꯤꯕ꯫ ꯑꯗꯨꯅ ꯅꯪꯒꯤꯁꯨ ꯅꯨꯡꯉꯥꯏꯕꯅꯤ ꯈꯟꯗꯣꯛꯂꯣ꯫ ꯅꯨꯡꯁꯤꯅꯕ ꯈꯨꯗꯤꯡꯃꯛ ꯊꯨꯡꯅꯒꯅꯤ ꯂꯩꯇꯕꯅꯤ꯫ ꯍꯟꯗꯛ ꯃꯄꯣꯛꯁꯤꯒꯤꯗꯤ ꯊꯣꯏꯕꯤꯗꯣ ꯅꯪꯒꯤ ꯑꯣꯏꯌꯨ ꯇꯝꯂꯝꯗ꯭ꯔꯕꯅꯤ꯫ ꯉꯥꯟꯕꯅ, ꯏꯃꯥꯁꯦ ꯊꯣꯏꯕꯤꯅꯗꯤ ꯀꯔꯤ ꯍꯥꯏꯍꯧꯒꯦ? ꯃꯥꯗꯤ ꯀꯔꯤꯕꯨ ꯍꯥꯏꯔꯨꯅꯤ? ꯃꯃꯥꯍꯣꯏꯅ ꯁꯤꯜꯂꯤꯕ ꯍꯣꯡꯕꯁꯦ ꯃꯁꯥꯅꯁꯨ ꯌꯥꯍꯧꯔꯦ꯫ ꯀꯔꯤꯒꯤꯁꯨ ꯌꯥꯔꯣꯏ꯫ ꯃꯥꯒꯤ ꯄꯨꯟꯁꯤꯕꯨ ꯀꯟꯕꯤꯔꯛꯄ ꯃꯤ ꯑꯗꯨꯗ ꯂꯩꯈꯤꯕ ꯍꯥꯏꯕꯁꯦ ꯃꯁꯥꯅ ꯇꯥꯕꯅꯦ꯫ ꯉꯥꯟꯕꯗꯨ ꯐꯝꯂꯝꯕꯗꯒꯤ ꯐꯨꯛ ꯍꯧꯒꯠꯂꯒ ꯃꯥꯒꯤ ꯀꯥꯗ ꯆꯪꯈ꯭ꯔꯦ꯫ ꯃꯆꯥꯒꯤ ꯃꯇꯧꯗꯨ ꯎꯔꯒ ꯇꯣꯝꯕꯤꯁꯨ ꯅꯨꯡꯉꯥꯏꯇꯕ ꯐꯥꯎꯖꯩ꯫ ꯇꯣꯝꯕꯤꯅ, "ꯃꯁꯤ ꯄꯨꯝꯅꯃꯛꯁꯦ ꯃꯃꯥ ꯅꯪꯅ ꯊꯣꯛꯍꯟꯕ ꯉꯥꯛꯇꯅꯤ꯫ ꯍꯧꯖꯤꯛꯇꯤ ꯅꯪ ꯄꯦꯜꯂꯕ ꯅꯠꯇ꯭ꯔꯥ? ꯅꯈꯨꯠꯃꯛꯅ ꯊꯥꯛꯆꯈꯤꯕ ꯂꯥꯡꯗ ꯉꯁꯤꯗꯤ ꯊꯨꯔꯦꯗꯣ꯫" ꯁꯤ ꯍꯥꯏꯔꯝꯃꯒ ꯇꯣꯝꯕꯤꯁꯨ ꯐꯝꯂꯝꯕꯗꯒꯤ ꯍꯧꯒꯠꯇꯨꯅ ꯃꯄꯥꯟꯗ ꯊꯣꯛꯈ꯭ꯔꯦ꯫ ꯉꯥꯡꯕꯤꯁꯨ ꯍꯧꯖꯤꯛꯇ ꯒ꯭ꯌꯥꯟ ꯈꯔꯗꯤ ꯇꯥꯔꯛꯄꯒꯨꯝ ꯇꯧꯔꯦ꯫ ꯃꯥꯒꯤ ꯅꯨꯄꯥ ꯇꯣꯝꯕꯤꯅ ꯍꯥꯏꯔꯝꯂꯤꯕ ꯋꯥꯗꯨ ꯑꯔꯥꯟꯕ ꯑꯃꯠꯇ ꯌꯥꯎꯗꯦ꯫ ꯃꯁꯥꯅ ꯌꯥꯖꯩ꯫ ꯅꯨꯡꯊꯤꯜꯒꯤ ꯃꯇꯝꯅꯤ꯫ ꯂꯣꯌꯥꯁꯨ ꯁꯣꯄꯤꯡ ꯆꯠꯂꯨꯔꯒ ꯊꯣꯏꯕꯤꯍꯣꯏꯒꯤ ꯂꯩꯀꯥꯏꯗ ꯂꯥꯛꯑꯝꯃꯤ꯫ ꯍꯥꯟꯅꯗꯤ ꯊꯣꯏꯕꯤꯒꯤ ꯌꯨꯝꯗ ꯍꯦꯛꯇ ꯆꯪꯕꯗꯨ ꯏꯀꯥꯏꯔꯝꯗꯦ꯫ ꯃꯕꯥꯅꯤꯒꯤ ꯂꯨꯍꯣꯡꯕꯒꯤ ꯋꯥꯐꯝ ꯍꯦꯛ ꯍꯧꯗꯣꯛꯄ ꯅꯨꯃꯤꯠꯇꯨꯗꯒꯤ ꯏꯀꯣꯏ ꯀꯣꯏꯔꯦ꯫ ꯊꯣꯏꯕꯤꯍꯣꯏꯒꯤ ꯏꯃꯨꯡꯒꯤ ꯃꯤꯁꯤꯡꯅ ꯀꯔꯤ ꯈꯟꯈꯤꯅꯤ ꯈꯟꯕꯅꯔꯥ ꯃꯁꯥꯗꯨ ꯍꯪꯒꯣꯏꯕ ꯐꯥꯎꯖꯩ꯫ ꯉꯁꯤꯗꯤ ꯊꯣꯏꯕꯤꯒꯤ ꯃꯌꯨꯝꯗ ꯍꯦꯛ ꯆꯪꯕ ꯉꯝꯗ꯭ꯔꯗꯨꯅ ꯊꯣꯏꯕꯤꯍꯣꯏꯒꯤ ꯊꯣꯡꯒꯥꯜ ꯃꯌꯥꯗ ꯂꯩꯕ ꯂꯩꯔꯛ ꯃꯆꯥ ꯑꯗꯨꯗ ꯒꯥꯔꯤꯗꯨ ꯈꯥꯝꯂꯒ ꯊꯣꯏꯕꯤꯗ ꯐꯣꯟ ꯇꯧꯔꯝꯃꯤ꯫ ꯐꯣꯟꯗꯅꯤ꯫ "ꯌꯥꯝꯕꯣꯡ꯫" "ꯊꯣꯏ, ꯑꯩ ꯅꯣꯏ ꯊꯣꯡꯒꯥꯜ ꯃꯌꯥꯒꯤ ꯂꯩꯔꯛꯇꯣ ꯑꯗꯨꯗ ꯂꯩꯌꯦ꯫ ꯅꯪ ꯑꯝꯇ ꯊꯣꯛꯂꯛꯑꯣ꯫" "ꯑꯦ, ꯍꯧꯖꯤꯛꯄꯣ?" "ꯍꯣꯏꯅꯦ, ꯁꯠ ꯁꯠ ꯊꯣꯛꯂꯛꯑꯣ꯫ ꯑꯩ ꯁ꯭ꯋꯥꯏꯗ ꯀꯨꯏꯅ ꯂꯩꯕ ꯇꯜꯂꯦꯕ꯫" "ꯌꯥꯝꯕꯣꯡ, ꯀꯩ ꯂꯩꯔꯒꯦ?" "ꯋꯥ ꯌꯥꯝ ꯍꯪꯉꯛꯏꯗ, ꯊꯣꯛꯂꯛꯑꯣ ꯍꯥꯏꯗꯤ ꯁꯠ ꯁꯠ ꯊꯣꯛꯂꯛꯇꯧꯕ꯫" "ꯑꯁ, ꯄꯦꯜꯂꯦꯍꯦ ꯑꯩꯗꯤ꯫" "ꯄꯦꯟꯈꯤꯅꯣ ꯑꯝꯇ꯫ ꯄꯣꯠ ꯑꯃ ꯄꯤꯔꯝꯒꯦ ꯇꯧꯕꯅꯦ, ꯀꯨꯏꯗꯧ ꯅꯠꯇꯤꯌꯦ꯫" "ꯌꯥꯝꯕꯣꯡ, ꯐꯣꯟꯁꯦ ꯊꯝꯃꯣ, ꯑꯩ ꯊꯣꯛꯂꯛꯑꯒꯦ꯫" "ꯑꯗꯨꯝ ꯄꯥꯏꯌꯣ, ꯊꯝꯕ ꯌꯥꯔꯣꯏ꯫" "ꯌꯥꯝꯕꯣꯡ, ꯅꯪꯒꯤ ꯃꯔꯩꯁꯤꯗꯤꯕ, ꯑꯉꯥꯡ ꯃꯆꯥꯒ ꯆꯞ ꯍꯦꯛ ꯃꯥꯟꯅꯩꯍꯦ꯫" "ꯋꯥꯊꯤ ꯉꯥꯡꯂ ꯂꯩꯔꯅꯨꯕ꯫" "ꯍꯣꯏꯍꯦ, ꯊꯣꯛꯂꯛꯑꯦ ꯍꯥꯏꯕ꯫ ꯀꯩ ꯅꯨꯄꯥꯅꯣ ꯈꯪꯗꯦꯃꯤ, ꯏꯁꯧ ꯑꯁꯨꯛ ꯌꯥꯝꯅ ꯂꯥꯡꯕꯁꯤꯕꯣ꯫" "ꯑꯦ, ꯑꯩꯁꯤ ꯏꯁꯧ ꯂꯥꯡꯕ ꯇꯥꯔꯕ? ꯐꯩ ꯐꯩ, ꯅꯪ ꯊꯣꯛꯇ ꯊꯣꯛꯂꯛꯑꯣ, ꯑꯩꯅ ꯀꯩꯗꯧꯒꯦ ꯌꯦꯡꯉꯨ꯫" "ꯀꯩꯁꯨꯝꯇ ꯇꯧꯕꯁꯨ ꯉꯝꯃꯣꯏ꯫" ꯉꯥꯏꯍꯥꯛꯀꯤ ꯃꯇꯨꯡ ꯊꯣꯏꯕꯤꯁꯨ ꯂꯣꯌꯥꯅ ꯂꯩꯔꯤꯕ ꯑꯗꯣꯝꯗ ꯂꯥꯛꯏ꯫ ꯊꯣꯏꯕꯤꯅ ꯂꯥꯛꯄꯗꯨ ꯂꯥꯞꯇꯛꯅ ꯂꯣꯌꯥꯅ ꯎꯔꯦ꯫ ꯂꯣꯌꯥꯗꯨ ꯊꯣꯏꯕꯤꯕꯨ ꯎꯔꯨꯕꯗꯒꯤ ꯃꯃꯤꯠ ꯀꯨꯞꯀꯅꯤ ꯍꯥꯏꯕ ꯀꯥꯎꯈ꯭ꯔꯦ꯫ ꯑꯁꯨꯛ ꯅꯤꯡꯊꯤꯖꯕꯤ, ꯑꯁꯨꯛ ꯈꯣꯏꯖꯪꯅ ꯆꯪꯈꯣꯟꯕꯤ, ꯌꯦꯛꯁꯤꯟ ꯇꯩꯁꯤꯟ ꯌꯥꯎꯗꯅ ꯐꯖꯕꯤ ꯊꯣꯏꯕꯤꯒꯤ ꯃꯥꯏꯊꯣꯡꯅꯤ꯫ ꯐꯖꯔꯕ ꯁꯛꯇꯝ ꯑꯗꯨꯗ ꯍꯦꯟꯅ ꯃꯒꯨꯟ ꯍꯥꯞꯂꯤꯕꯗꯤ ꯅꯨꯖꯥ ꯑꯣꯏꯕꯤ ꯃꯍꯥꯛꯀꯤ ꯐꯤꯖꯦꯠ ꯂꯩꯇꯦꯡ ꯑꯗꯨꯕꯨꯅꯤ꯫ ꯆꯦꯡꯇꯛ ꯇꯧꯕꯤ ꯈ꯭ꯋꯥꯡꯗ ꯍꯪꯒꯥꯝ ꯃꯄꯥꯜ ꯃꯆꯨꯒꯤ ꯐꯅꯦꯛ ꯑꯃꯅ ꯂꯩꯇꯦꯡꯂꯤ꯫ ꯕ꯭ꯂꯨ ꯃꯆꯨꯒꯤ ꯇꯣꯞꯁ ꯑꯃ ꯂꯤꯠꯂꯤ꯫ ꯑꯣꯏ ꯊꯪꯕ ꯂꯦꯝꯕꯥꯜꯗ ꯏꯃꯨꯛ ꯉꯥꯡꯕ ꯆꯨꯅꯤ ꯑꯃꯁꯨ ꯌꯥꯟꯁꯤꯟꯗꯨꯅ ꯁꯦꯠꯂꯤꯕꯗꯨ ꯃꯄꯨꯡ ꯐꯥꯅ ꯎꯍꯜꯂꯤ꯫ ꯅꯨꯖꯥ ꯑꯣꯏꯕꯤ ꯀꯌꯥꯒꯤ ꯐꯖꯕꯒꯤ ꯃꯒꯨꯟ ꯍꯥꯞꯂꯤꯕ ꯆꯣꯏꯖꯥꯏꯅꯔꯕꯤ ꯁꯝꯂꯥꯡ ꯑꯗꯨ ꯄꯨꯂꯞ ꯈꯣꯝꯖꯤꯟꯗꯨꯅ ꯌꯦꯠꯂꯣꯝꯗ ꯊꯥꯗꯩ꯫ ꯍꯥꯟꯅꯒꯤ ꯃꯇꯧꯒꯨꯝ ꯃꯥꯏꯊꯣꯡꯗꯨꯗꯤ ꯀꯔꯤꯁꯨ ꯌꯦꯛꯁꯤꯟ ꯇꯩꯁꯤꯟꯕ ꯇꯧꯗꯦ꯫ ꯏꯆꯝ ꯆꯝꯅ ꯃꯍꯧꯁꯥꯒꯤ ꯏꯁꯣꯔꯅ ꯄꯤꯊꯣꯔꯛꯄ ꯁꯛꯇꯝꯗꯨꯃꯛꯇꯗꯅꯤ ꯊꯣꯏꯕꯤꯅ ꯊꯣꯔꯛꯂꯤꯕ ꯑꯍꯨꯕ ꯀꯅꯥꯒꯤ ꯊꯃꯣꯏꯁꯤꯡꯗꯣ ꯁꯨꯝꯍꯠꯇꯅꯤꯡꯉꯥꯏ ꯋꯥ ꯂꯩꯇꯦ꯫ ꯊꯣꯏꯕꯤꯒꯤ ꯐꯖꯕ ꯃꯇꯧꯗꯣ ꯊꯣꯏꯕꯤꯅ ꯊꯣꯔꯛꯄꯗ ꯂꯝꯕꯤꯒꯤ ꯆꯤꯗꯥꯏꯗ ꯍꯧꯕ ꯍꯩꯔꯥꯡ ꯂꯩꯔꯥꯡ ꯀꯌꯥꯁꯨ ꯏꯀꯥꯏꯗꯨꯅ ꯃꯔꯨ ꯂꯨꯛꯊꯗꯨꯅ ꯂꯩꯈꯤꯕꯒꯨꯝ ꯇꯧꯔꯦ꯫ ꯃꯇꯝ ꯀꯨꯏꯅ ꯈꯟꯖꯤꯜꯂꯨꯗꯕ ꯄꯥꯈꯪ ꯁꯔꯤ ꯑꯣꯏꯗꯨꯅ ꯂꯩꯔꯝꯕ ꯂꯣꯌꯥꯗꯨ ꯉꯁꯤꯗꯤ ꯊꯣꯏꯕꯤꯒꯤ ꯏꯪꯅ ꯐꯖꯕꯤ ꯈꯨꯠꯁꯦꯝꯒꯤ ꯑꯀꯦ ꯑꯃꯧ ꯌꯥꯎꯗꯅ ꯅꯤꯡꯊꯤꯕꯤ ꯃꯥꯏꯊꯣꯡꯗꯣ ꯎꯕꯗ ꯃꯃꯤꯠꯇꯨ ꯀꯨꯞꯀꯅꯤ ꯍꯥꯏꯕ ꯐꯥꯎ ꯀꯥꯎꯈ꯭ꯔꯦ꯫ ꯃꯌꯥ ꯀꯥꯗꯨꯅ ꯊꯣꯏꯕꯤꯕꯨ ꯌꯦꯡꯖꯩ꯫ ꯊꯣꯏꯕꯤꯁꯨ ꯑꯁꯨꯝꯅ ꯑꯁꯨꯝ ꯂꯥꯛꯄꯅ ꯂꯣꯌꯥꯒꯤ ꯃꯅꯥꯛꯇ ꯌꯧꯁꯤꯜꯂꯛꯂꯦ꯫ ꯊꯣꯏꯕꯤꯅ ꯂꯣꯌꯥꯒꯤ ꯃꯅꯥꯛꯇ ꯌꯧꯁꯤꯜꯂꯛꯂꯕ ꯐꯥꯎꯕ ꯂꯣꯌꯥꯗꯤ ꯌꯦꯡꯈꯤꯕ ꯃꯤꯠꯐꯝ ꯑꯃꯗ ꯍꯣꯡꯗꯅ ꯃꯌꯥꯗꯨ ꯎꯝꯁꯤꯟꯕ ꯀꯥꯎꯗꯨꯅ ꯂꯩꯔꯤ꯫ ꯂꯣꯌꯥꯒꯤ ꯃꯑꯣꯡꯗꯨꯗ ꯊꯣꯏꯕꯤ ꯅꯣꯛꯐꯦꯠ ꯇꯧꯔꯒ ꯃꯈꯨꯠ ꯑꯗꯨꯅ ꯂꯣꯌꯥꯒꯤ ꯃꯤꯠꯃꯥꯡꯗꯨꯗ ꯐꯠ ꯐꯠ ꯍꯥꯏ꯫ ꯂꯣꯌꯥꯗꯨ ꯁꯪꯁꯥꯔ ꯑꯃꯗ ꯂꯩꯔꯨꯕꯗꯒꯤ ꯒ꯭ꯌꯥꯟ ꯈꯪꯇꯥ ꯇꯥꯔꯛꯏ꯫ "ꯌꯥꯝꯕꯣꯡ, ꯉꯥꯎꯔꯕꯣ?" "ꯍꯥ, ꯑꯩꯕꯣ?" ꯃꯁꯥꯗꯨ ꯏꯊꯛ ꯊꯛꯀꯠꯂꯤ꯫ "ꯀꯩꯗꯧꯔꯒꯦ ꯌꯥꯝꯕꯣꯡ? ꯅꯪ ꯅꯍꯥꯟꯈꯩꯒ ꯃꯥꯟꯅꯗꯦ꯫ ꯅꯁꯥ ꯉꯝꯗ꯭ꯔꯕꯣ?" "ꯍꯥ, ꯑꯩꯕꯣ? ꯀꯩꯝ ꯇꯧꯗꯤꯌꯦ꯫" "ꯀꯩꯁꯨꯝ ꯇꯧꯗ꯭ꯔꯒ ꯑꯩꯕꯨ ꯑꯃꯨꯛꯇ ꯎꯗ꯭ꯔꯤꯕ ꯑꯃꯒꯨꯝ ꯌꯦꯡꯂꯤꯅ ꯀꯩꯒꯤ?" "ꯊꯣꯏ, ꯑꯩ ꯉꯥꯎꯔꯦ꯫" "ꯑꯦ, ꯀꯅꯥꯒꯤ ꯋꯥꯈꯜꯗ?" "ꯅꯪꯒꯤ꯫" ꯇꯦꯟꯇꯛꯅ ꯄꯤꯔꯛꯄ ꯂꯣꯌꯥꯒꯤ ꯄꯥꯎꯈꯨꯝꯗꯨꯗ ꯊꯣꯏꯕꯤꯗꯨ ꯅꯣꯛꯐꯦꯠ ꯇꯧꯖꯩ꯫ ꯂꯣꯌꯥꯅ ꯑꯃꯨꯛ ꯍꯥꯏꯔꯛꯏ, "ꯑꯁꯦꯡꯕꯅꯦ ꯊꯣꯏ, ꯑꯩꯁꯦ ꯄꯨꯡꯉꯥꯎ ꯉꯥꯎꯔꯦ꯫ ꯅꯍꯥꯟꯈꯩꯗꯤꯅꯦ, ꯅꯪꯁꯦ ꯃꯨꯟꯅ ꯌꯦꯡꯉꯨꯗꯕꯩꯔꯥ ꯀꯩꯅꯣ, ꯅꯪꯒꯤ ꯐꯖꯕ ꯁꯛꯇꯝꯁꯦ ꯈꯪꯉꯨꯗꯤꯌꯦ꯫ ꯉꯁꯤꯗꯤ ꯅꯪꯒꯤ ꯃꯥꯏꯊꯣꯡꯁꯦ ꯈꯨꯠꯁꯦꯝꯒꯤ ꯌꯦꯛꯁꯤꯟ ꯇꯩꯁꯤꯟꯕ ꯌꯥꯎꯗ꯭ꯔꯕ ꯁꯛꯇꯝꯁꯦ ꯎꯔꯨꯕꯗꯒꯤꯅꯦ, ꯑꯩ ꯄꯨꯡꯉꯥꯎ ꯉꯥꯎꯔꯦ꯫ ꯀꯔꯤꯒꯨꯝꯕ ꯑꯩꯅ ꯑꯏꯕ ꯀꯕꯤ ꯑꯃ ꯑꯣꯏꯔꯝꯂꯕ, ꯅꯪꯒꯤ ꯐꯖꯕ ꯁꯛꯇꯝꯁꯦ ꯁꯩꯊꯥꯕꯒꯤ ꯂꯣꯏꯕ ꯅꯥꯏꯔꯔꯣꯏꯌꯦ꯫ ꯑꯩꯁꯦ ꯀꯌꯥꯗ ꯂꯥꯏꯕꯛ ꯐꯔꯤꯕꯅꯣ꯫ ꯅꯪꯒꯨꯝꯕꯤ ꯑꯃ ꯑꯩꯒꯤ ꯑꯣꯏꯅ ꯐꯪꯖꯕꯁꯦ ꯄꯣꯛꯄꯒꯤ ꯃꯍꯩ ꯌꯥꯜꯂꯦ꯫ ꯅꯪꯁꯦ ꯉꯁꯤꯃꯛ ꯑꯩꯒꯤ ꯅꯥꯛꯇ ꯊꯝꯅꯤꯡꯂꯦ꯫ ꯂꯝꯍꯦꯟꯕ, ꯃꯉꯥꯎ ꯊꯤꯕ ꯈꯣꯏꯃꯨ ꯀꯌꯥꯅ ꯅꯪꯒꯤ ꯐꯖꯕ ꯁꯛꯇꯝꯁꯦ ꯌꯦꯡꯈꯤꯒꯗ꯭ꯔꯥ ꯍꯥꯏꯕꯒꯤ ꯃꯤꯄꯥꯏꯕ ꯄꯣꯛꯂꯛꯂꯦ꯫" "ꯃꯥ, ꯌꯥꯝ ꯄꯛꯇꯤꯌꯦ꯫" "ꯀꯩꯗꯧꯔꯒꯦ?" "ꯗꯣꯛꯇꯔꯁꯨ ꯁꯤꯒꯨꯝꯕ ꯋꯥꯁꯦ ꯉꯥꯡꯕ ꯍꯩꯕꯣꯏꯔꯦ꯫" ꯊꯣꯏꯕꯤꯒꯤ ꯋꯥꯍꯩꯗꯨꯗ ꯂꯣꯌꯥꯗꯨ ꯈꯪꯅꯣꯛ ꯅꯣꯛꯊꯣꯔꯛꯏ꯫ "ꯊꯣꯏ, ꯅꯪꯅ ꯍꯦꯛ ꯉꯥꯡꯊꯣꯔꯛꯄꯁꯤꯃꯀꯣ꯫ ꯗꯣꯛꯇꯔꯁꯨ ꯃꯤꯅꯤ ꯀꯩꯅꯣ꯫ ꯅꯠꯇꯦ, ꯅꯪꯒꯤ ꯋꯥꯈꯜꯗ ꯑꯩꯁꯤꯕꯨ ꯔꯣꯃꯥꯟꯁꯀ ꯀꯩꯝ ꯍꯩꯇꯕꯣꯏ ꯅꯤꯡꯕ꯭ꯔꯣ?" ꯍꯣꯏ꯫ ꯇꯞꯅ ꯇꯞꯅ ꯅꯩꯔꯛꯀꯦ ꯇꯧꯅꯤ꯫ ꯑꯩꯅꯒ ꯔꯣꯃꯥꯟꯁ ꯇꯧꯔꯛꯑꯗꯤ ꯃꯣꯏꯒꯤ ꯔꯣꯃꯤꯌꯣ ꯖꯨꯂꯤꯌꯦꯠꯇꯣ ꯑꯗꯨꯅꯒ ꯍꯦꯟꯗꯧ ꯅꯠꯇꯤꯌꯦ꯫ ꯑꯁ, ꯍꯅꯨꯊꯪꯗ ꯌꯥꯝ ꯄꯛꯇꯦꯀꯣ꯫ ꯀꯩꯅꯣ, ꯄꯤꯅꯤ ꯍꯥꯏꯗꯣ ꯁꯠ ꯁꯠ ꯄꯤꯔꯛꯑꯣ꯫ ꯑꯩ ꯀꯨꯏꯅ ꯂꯩꯕ ꯌꯥꯔꯣꯏꯕ꯫ ꯌꯨꯝꯗ ꯃꯤ ꯑꯝꯇ ꯂꯩꯍꯧꯗꯤꯌꯦ꯫ ꯏꯍꯦ, ꯑꯩꯗꯤ ꯏꯀꯥꯎ ꯀꯥꯎꯔꯦ꯫ ꯁꯤ ꯍꯥꯏꯔꯒ ꯒꯥꯔꯤ ꯈꯥꯝꯂꯤꯕ ꯑꯗꯨ ꯇꯝꯅ ꯂꯥꯛꯇꯨꯅ ꯒꯥꯔꯤꯒꯤ ꯊꯣꯡꯗꯨ ꯍꯥꯡꯗꯣꯛꯂꯒ ꯈꯥꯎ ꯑꯃ ꯄꯨꯊꯣꯔꯛꯇꯨꯅ ꯊꯣꯏꯕꯤꯒꯤ ꯃꯅꯥꯛꯇ ꯑꯃꯨꯛ ꯂꯥꯛꯏ꯫ ꯁꯦ, ꯅꯪꯒꯤ ꯐꯨꯔꯤꯠ ꯑꯃ ꯂꯩꯔꯛꯄꯅꯦ꯫ ꯅꯪꯅ ꯌꯥꯝ ꯄꯥꯝꯖꯕ ꯀꯦꯛꯇꯨꯁꯨ ꯌꯥꯎꯈꯤꯕꯅꯦ꯫ ꯍꯣꯔꯦꯟ ꯆꯥꯔꯣ꯫ ꯌꯥꯝꯕꯣ, ꯀꯩꯒꯤꯅꯣ ꯁꯨꯌꯥꯝ ꯂꯩꯔꯛꯏꯁꯤꯕꯣ? ꯂꯩꯔꯛꯇ꯭ꯔꯁꯨ ꯌꯥꯕꯁꯤꯕꯣ? ꯅꯪ ꯄꯤꯖꯅꯤꯡꯕꯩꯅꯦ꯫ ꯊꯣꯏꯕꯤꯅ ꯈꯥꯎꯗꯨ ꯍꯥꯡꯗꯣꯛꯇꯨꯅ ꯌꯦꯡꯉꯤ꯫ ꯑꯌꯥ, ꯃꯤꯃꯤ ꯃꯌꯥꯝꯁꯤꯅ ꯀꯩꯒꯤ? ꯅꯪꯗꯤ ꯃꯤꯃꯤ ꯁꯤꯡꯖꯨ ꯌꯥꯝ ꯄꯥꯝꯗꯥꯏꯅꯦ? ꯅꯪꯅ ꯃꯤꯃꯤ ꯁꯤꯡꯖꯨ ꯁꯨꯕꯗꯣ ꯌꯥꯝ ꯍꯥꯎꯕꯅꯦ꯫ ꯑꯩꯈꯣꯏꯗ ꯂꯩꯔꯤꯀꯥꯟꯗ ꯏꯃꯥꯒ ꯑꯗꯨꯝ ꯆꯥꯏꯗꯅ, ꯑꯗꯨꯒꯤ ꯂꯩꯔꯛꯄꯅꯤꯗ꯫ ꯂꯣꯌꯥꯒꯤ ꯏꯆꯝ ꯆꯝꯖꯕ ꯃꯥꯕꯨ ꯅꯨꯡꯁꯤꯕꯤꯕ ꯃꯇꯧꯗꯨꯗ ꯊꯣꯏꯕꯤꯗꯨ ꯃꯄꯨꯛꯅꯤꯡ ꯈꯪꯅꯨ ꯅꯨꯡꯁꯤꯔꯛꯏ꯫ ꯋꯥꯗꯤ ꯉꯥꯡꯗꯦ, ꯂꯣꯌꯥꯗ ꯅꯨꯡꯁꯤꯅ ꯌꯦꯡꯂꯛꯏ꯫ ꯊꯣꯏ, ꯑꯗꯨꯃꯥꯏꯅ ꯌꯦꯡꯉꯛꯀꯅꯣ꯫ ꯑꯩꯒꯤ ꯊꯃꯣꯏꯁꯦ ꯃꯍꯤ ꯆꯦꯟꯒꯦ ꯇꯧꯋꯦꯕ꯫ ꯌꯥꯝꯕꯣ, ꯅꯪꯁꯦ ꯌꯥꯝ ꯐꯩꯌꯦ꯫ ꯑꯩꯒꯤ ꯑꯄꯥꯝ ꯄꯥꯝꯗ ꯂꯣꯏꯅ ꯈꯪꯕꯤꯌꯦ꯫ ꯅꯨꯡꯗꯤ ꯅꯨꯡꯁꯤꯗꯕ꯫ ꯑꯗꯨꯗꯤ ꯍꯥꯏꯈꯤꯗꯦ꯫ ꯑꯗꯨꯗꯤ ꯅꯨꯡꯁꯤꯔꯤꯔꯣ? ꯎꯝ꯫ ꯑꯁꯦꯡꯕꯒꯤ? ꯑꯩ ꯆꯪꯉꯒꯦ꯫ ꯃꯤꯅ ꯎꯔ ꯐꯖꯗꯦꯕ꯫ ꯌꯥꯝꯕꯨꯡꯁꯨ ꯌꯨꯝꯗ ꯍꯜꯂꯣ꯫ ꯒꯥꯔꯤꯗꯣ ꯐꯖꯅ ꯌꯦꯡꯉ ꯊꯧꯀꯣ꯫ ꯌꯨꯝ ꯍꯦꯛ ꯌꯧꯕꯒ ꯐꯣꯟ ꯇꯧꯔꯛꯑꯣ꯫ ꯍꯣꯏ꯫ ꯑꯗꯨꯗꯤ ꯌꯥꯝꯕꯨꯡ, ꯑꯩ ꯆꯪꯉꯒꯦꯀꯣ꯫ ꯁꯤ ꯍꯥꯏꯔꯒ ꯊꯣꯏꯕꯤꯗꯨ ꯃꯃꯥꯏ ꯂꯩꯊꯣꯛꯇꯨꯅ ꯆꯠꯀꯦ ꯇꯧꯕꯅꯤ꯫ ꯂꯣꯌꯥꯅ ꯊꯣꯏꯕꯤꯕꯨ ꯑꯃꯨꯛ ꯈꯥꯝꯂꯛꯏ꯫ ꯊꯣꯏ, ꯑꯃꯨꯛꯇ ꯉꯥꯏꯈꯨꯑꯣ꯫ ꯊꯣꯏꯕꯤ ꯊꯥꯡꯂꯝꯕ ꯈꯣꯡꯊꯥꯡ ꯑꯗꯨ ꯆꯞ ꯂꯦꯞꯄꯒ ꯃꯃꯥꯏꯗꯨ ꯑꯃꯨꯛ ꯂꯣꯌꯥꯂꯣꯝꯗ ꯑꯣꯟꯁꯤꯜꯂꯛꯏ꯫ ꯌꯥꯝꯕꯨꯡ, ꯑꯃꯨꯛ ꯀꯩꯗꯧꯔꯒꯦ? ꯂꯣꯌꯥꯅ ꯃꯥꯒꯤ ꯋꯥꯂꯦꯠꯇꯒꯤ ꯄꯩꯁꯥ ꯂꯧꯊꯣꯛꯇꯨꯅ ꯊꯣꯏꯕꯤꯗ ꯄꯤꯔꯛꯏ꯫ ꯁꯦ, ꯄꯥꯏꯁꯤꯜꯂꯣ꯫ ꯀꯩꯒꯤꯅꯣ ꯁꯤꯕꯣ? ꯊꯣꯏ, ꯑꯩ ꯅꯣꯡ ꯅꯤꯅꯤꯗꯤ ꯅꯪꯕꯨ ꯎꯅꯕ ꯂꯥꯛꯄ ꯁꯪꯗꯧ ꯃꯥꯟꯗꯦ꯫ ꯊꯕꯛ ꯈꯔ ꯂꯩꯕ꯫ ꯑꯩꯅ ꯅꯪ ꯎꯅꯕ ꯂꯥꯛꯇ꯭ꯔꯁꯨꯅꯦ, ꯐꯣꯟꯗꯤ ꯑꯗꯨꯝ ꯇꯧꯔꯛꯀꯦ꯫ ꯍꯌꯦꯡꯁꯦ ꯗꯣꯛꯇꯔ ꯃꯌꯥꯝꯒꯤ ꯃꯤꯇꯤꯡ ꯑꯃꯁꯨ ꯂꯩꯌꯦ꯫ ꯑꯩꯅ ꯅꯪ ꯎꯅꯕ ꯂꯥꯛꯇ꯭ꯔꯤꯉꯩꯗꯅꯦ, ꯅꯪꯅ ꯆꯥꯅꯤꯡꯕꯗꯣ ꯂꯩꯔꯒ ꯆꯥꯔꯣ꯫ ꯌꯥꯝꯕꯨꯡ, ꯄꯩꯁꯥꯁꯤꯗꯤ ꯑꯩ ꯂꯧꯕ ꯉꯝꯃꯣꯏꯌꯦ꯫ ꯁꯤ ꯍꯥꯏꯔꯒ ꯊꯣꯏꯕꯤꯗꯨ ꯀꯩ ꯋꯥꯈꯜ ꯈꯜꯂꯨꯔꯕꯅꯣ ꯈꯪꯗꯦ, ꯍꯤꯛ ꯍꯤꯛ ꯂꯥꯎꯅ ꯀꯞꯊꯣꯔꯛꯏ꯫ "ꯊꯣꯏ, ꯀꯩꯒꯤ ꯀꯞꯄꯤꯅꯣ? ꯁꯦ, ꯀꯞꯀꯅꯨꯁꯦ, ꯑꯩ ꯌꯦꯡꯕ ꯉꯝꯗꯦꯕ꯫ ꯅꯪꯅ ꯋꯥꯈꯜ ꯑꯃꯗ ꯆꯠꯈ꯭ꯔꯦ꯫ ꯑꯩꯗꯤ ꯏꯆꯝ ꯆꯝꯅ ꯄꯤꯕꯅꯦ, ꯅꯪꯒꯤ ꯑꯆꯤꯟꯕ ꯂꯩꯔꯁꯨ ꯁꯤꯖꯤꯟꯅꯧ ꯈꯟꯗꯨꯅ꯫ ꯑꯩꯁꯦ ꯅꯪꯒꯤ ꯃꯤꯇꯣꯞ ꯑꯣꯏꯅ ꯈꯜꯂꯤꯕ ꯀꯩꯒꯤꯅꯣ?" "ꯌꯥꯝꯕꯨꯡ, ꯉꯁꯤꯗꯤ ꯑꯩ ꯄꯨꯛꯅꯤꯡ ꯌꯥꯝ ꯅꯨꯡꯁꯤꯌꯦ꯫" "ꯅꯪꯅ ꯄꯩꯁꯥꯁꯦ ꯍꯦꯛ ꯂꯧꯗ꯭ꯔꯕ ꯑꯩ ꯌꯨꯝꯗꯒ ꯑꯝꯇ ꯍꯜꯂꯣꯏ꯫" "ꯌꯥꯝꯕꯨꯡ, ꯀꯩꯒꯤꯅꯣ ꯑꯩꯕꯨ ꯑꯁꯨꯛ ꯅꯨꯡꯁꯤꯕꯤꯔꯤꯕ?" "ꯊꯣꯏ, ꯋꯥꯍꯪꯗꯨꯒꯤ ꯄꯥꯎꯈꯨꯝꯗꯣ ꯑꯩ ꯅꯪꯉꯣꯟꯗ ꯀꯔꯤ ꯍꯥꯏꯅ ꯄꯤꯅꯤ? ꯁꯦ, ꯄꯩꯁꯥꯁꯦ ꯂꯧꯁꯤꯜꯂꯣ꯫ ꯑꯩꯁꯨ ꯍꯜꯂꯒꯦ꯫ ꯏꯃꯥꯅ ꯍꯜꯂꯛꯇꯦꯅ ꯍꯥꯏꯔꯝꯃꯅꯤꯌꯦ꯫" "ꯌꯥꯝꯕꯨꯡ, ꯑꯩ ꯄꯩꯁꯥꯁꯦ ꯂꯧꯕ ꯉꯝꯃꯣꯏꯌꯦ꯫" "ꯑꯩ ꯁꯥꯎꯔꯛꯑꯣꯔꯥ?" ꯊꯣꯏꯕꯤ ꯃꯃꯥꯏꯗꯨ ꯂꯧꯊꯗꯨꯅ ꯂꯩ꯫ ꯂꯣꯌꯥꯅ ꯅꯝꯗꯅ ꯊꯣꯏꯕꯤꯒꯤ ꯃꯈꯨꯠꯇꯨꯗ ꯄꯩꯁꯥꯗꯨ ꯄꯥꯏꯍꯜꯂꯤ꯫ ꯑꯗꯨꯒ ꯍꯥꯏꯔꯛꯏ, "ꯊꯣꯏ, ꯆꯪꯉꯣ, ꯑꯩꯁꯨ ꯆꯠꯂꯒꯦ꯫" "ꯌꯥꯝꯕꯨꯡꯅ ꯍꯥꯟꯅ ꯆꯠꯂꯣ, ꯑꯗꯨꯒ ꯑꯩꯁꯨ ꯆꯪꯈ꯭ꯔꯒꯦ꯫" "ꯍꯣꯏ, ꯍꯣꯏ, ꯑꯩ ꯆꯠꯂꯦꯀꯣ꯫ ꯊꯣꯏ, ꯌꯨꯝ ꯌꯧꯕꯒ ꯐꯣꯟ ꯇꯧꯔꯛꯀꯦꯀꯣ꯫" ꯂꯣꯌꯥꯁꯨ ꯃꯥꯒꯤ ꯒꯥꯔꯤꯗꯨ ꯊꯧꯗꯨꯅ ꯆꯠꯈ꯭ꯔꯦ꯫ ꯂꯣꯌꯥꯅ ꯆꯠꯈꯤꯕꯗꯨ ꯊꯣꯏꯕꯤꯅ ꯉꯥꯏꯍꯥꯛ ꯌꯦꯡꯗꯨꯅ ꯂꯩ꯫ ꯒꯥꯔꯤꯗꯨ ꯁꯨꯝ ꯁꯨꯝ ꯊꯧꯈꯤꯕꯅ ꯊꯣꯏꯕꯤꯒꯤ ꯃꯤꯠꯌꯦꯡꯗꯒꯤ ꯃꯃꯤ ꯆꯥꯝꯈ꯭ꯔꯦ꯫ ꯊꯣꯏꯕꯤꯁꯨ ꯃꯌꯨꯝꯗ ꯆꯪꯂꯒꯦ ꯍꯥꯏꯗꯨꯅ ꯃꯃꯥꯏꯗꯨ ꯂꯩꯊꯣꯔꯛꯄꯗ ꯉꯥꯟꯕ ꯂꯦꯞꯇꯨꯅ ꯂꯩꯔꯝꯃꯤ꯫ ꯉꯥꯟꯕ ꯎꯕꯗ ꯊꯣꯏꯕꯤꯗꯨ ꯈꯪꯄ꯭ꯔꯦꯛ ꯈꯪꯉꯤ꯫ ꯊꯣꯏꯕꯤ ꯋꯥ ꯂꯥꯟ ꯑꯃꯠꯇ ꯉꯥꯡꯗꯅ ꯂꯩꯊꯣꯛꯇꯨꯅ ꯆꯠꯈꯤꯒꯦ ꯇꯧꯕꯗ ꯉꯥꯟꯕꯅ ꯊꯣꯏꯕꯤꯒꯤ ꯈꯨꯗꯥꯡꯗꯨ ꯇꯥꯞ ꯐꯥꯔꯛꯏ꯫ ꯉꯥꯟꯕꯅ ꯊꯣꯏꯕꯤꯒꯤ ꯃꯈꯨꯠꯇꯨ ꯐꯥꯔꯛꯄꯗꯨꯗ ꯊꯣꯏꯕꯤ ꯃꯃꯥꯏꯗꯨ ꯉꯥꯟꯕ ꯂꯣꯝꯗ ꯐꯠ ꯑꯣꯟꯁꯤꯜꯂꯛꯇꯨꯅ ꯉꯥꯟꯕꯒꯤ ꯈꯨꯠꯇꯨ ꯀꯟꯊꯣꯛꯂꯒ ꯑꯁꯥꯎꯕ ꯑꯃꯒ ꯂꯣꯏꯅꯅ ꯉꯥꯟꯕꯒꯤ ꯃꯃꯥꯏꯗ ꯈꯨꯄꯥꯛꯅ ꯊꯥꯏ꯫ ꯊꯣꯏꯕꯤꯗꯨ ꯑꯁꯥꯎꯕ ꯐꯥꯊꯕ ꯉꯝꯗꯕꯒꯤ ꯉꯥꯟꯕꯗ ꯈꯨꯠ ꯊꯥꯈꯤꯕꯅꯤ꯫ ꯉꯥꯟꯕꯕꯨ ꯅꯨꯡꯁꯤꯗꯕꯒꯤ ꯊꯥꯈꯤꯕ ꯈꯨꯠꯄꯥꯛꯇꯤ ꯅꯠꯇꯦ꯫ ꯉꯥꯟꯕꯕꯨ ꯅꯨꯡꯁꯤꯔꯕꯁꯨ ꯉꯁꯤꯗꯤ ꯑꯣꯏꯔꯣꯏꯗꯕ ꯃꯪꯂꯥꯟꯅꯤ ꯍꯥꯏꯕ ꯈꯪꯂꯦ꯫ ꯉꯥꯟꯕꯅ, "ꯊꯣꯏꯕꯤ, ꯅꯪꯃꯛꯅ ꯑꯩꯉꯣꯟꯗ ꯈꯨꯠ ꯊꯥꯕ ꯉꯝꯂꯕꯀꯣ?" ꯊꯣꯏꯕꯤꯗꯨ ꯑꯁꯥꯎꯕ, ꯅꯤꯡꯉꯝꯗꯕ ꯄꯨꯝꯅꯃꯛ ꯐꯥꯖꯤꯜꯂꯒ ꯅꯨꯡꯒꯨꯝ ꯀꯜꯂꯕ ꯊꯃꯣꯏ ꯑꯣꯜꯂꯗꯨꯅ ꯁꯣꯔ ꯃꯄꯤ ꯑꯃ ꯍꯣꯜꯂꯒ ꯍꯥꯏꯔꯛꯏ, "ꯅꯪꯒꯤ ꯀꯔꯤ ꯅꯇꯤꯛ ꯂꯩꯗꯨꯅ ꯑꯩꯒꯤ ꯈꯨꯗꯥꯡ ꯄꯥꯏꯔꯤꯕꯅꯣ?" "ꯊꯣꯏꯕꯤ, ꯀꯩꯅꯣ ꯅꯪ ꯍꯥꯏꯗꯨꯕꯣ?" "ꯀꯅꯥꯒꯤ ꯊꯣꯏꯕꯤ? ꯅꯪꯒꯤ ꯅꯆꯤꯟꯗꯨꯅ ꯊꯣꯏꯕꯤ ꯍꯥꯏꯕ ꯋꯥꯍꯩꯗꯣ ꯑꯃꯨꯛ ꯍꯟꯅ ꯄꯜꯂꯛꯀꯅꯨ꯫ ꯅꯪꯒꯤ ꯊꯣꯏꯕꯤꯗꯤ ꯁꯤꯈꯤꯕ ꯀꯨꯏꯔꯦ꯫ ꯉꯁꯤ ꯅꯪꯒꯤ ꯅꯃꯥꯡꯗ ꯂꯦꯞꯂꯤꯕ ꯑꯩꯍꯥꯛꯁꯦ ꯅꯪꯒꯤ ꯃꯇꯝ ꯑꯃꯒꯤ ꯊꯣꯏꯕꯤꯗꯣ ꯅꯠꯇꯤꯌꯦ꯫ ꯊꯣꯏꯕꯤ, ꯀꯌꯥꯔꯛ ꯍꯟꯅ ꯅꯪꯒꯤ ꯅꯐꯝꯗ ꯂꯥꯟꯈ꯭ꯔꯦ ꯍꯥꯏꯕ ꯋꯥꯍꯩꯁꯦ ꯍꯥꯏꯈꯣ ꯍꯥꯏꯕꯅꯣ? ꯑꯩ ꯅꯪꯒ ꯀꯥꯏꯅꯕ ꯉꯝꯂꯣꯏꯌꯦ꯫ ꯉꯁꯤꯁꯨ ꯑꯩ ꯅꯪꯕꯨ ꯅꯨꯡꯁꯤꯔꯤꯌꯦ꯫ ꯀꯩꯒꯤꯅꯣ ꯅꯪꯅ ꯑꯗꯨꯛ ꯊꯃꯣꯏ ꯀꯜꯂꯤꯕ? ꯑꯩꯅ ꯋꯥꯕ ꯎꯔꯒ ꯅꯪꯒꯤ ꯊꯃꯣꯏꯗꯣ ꯄꯦꯜꯂꯕ꯭ꯔꯥ? ꯅꯝꯊꯥꯛ, ꯄꯨꯝꯅꯃꯛ ꯅꯝꯊꯥꯛꯅꯤ꯫ ꯅꯪꯒꯤ ꯑꯗꯨꯒꯨꯝꯕ ꯋꯥꯍꯩ ꯈꯔꯗꯨꯅꯅꯦ ꯑꯩꯅ ꯄꯪꯊꯗꯧ ꯅꯠꯇꯦ꯫ ꯑꯃꯨꯛ ꯍꯟꯅ ꯑꯩꯉꯣꯟꯗ ꯌꯦꯠꯀꯦ ꯈꯜꯂꯛꯀꯅꯨ꯫ ꯅꯨꯄꯥ ꯑꯃ ꯑꯣꯏꯅ ꯄꯣꯛꯂꯕꯗꯤꯅꯦ, ꯅꯨꯄꯥ ꯑꯣꯏꯅ ꯍꯤꯡꯕ ꯇꯝꯃꯨ꯫ ꯑꯃꯨꯛ ꯍꯟꯅ ꯅꯪꯒꯤ ꯅꯁꯛꯇꯣ ꯑꯩꯒꯤ ꯃꯥꯡꯗ ꯎꯠꯂꯛꯀꯅꯨ꯫ ꯑꯩꯁꯦ ꯂꯨꯍꯣꯡꯕꯒꯤ ꯃꯇꯝ ꯂꯦꯞꯅꯕ ꯂꯣꯏꯈ꯭ꯔꯕꯤꯅꯤ꯫ ꯃꯁꯤ ꯅꯪꯅ ꯀꯩꯒꯤ ꯈꯪꯗ꯭ꯔꯤꯅꯣ? ꯍꯟꯖꯤꯟ ꯍꯟꯖꯤꯟ ꯑꯩꯕꯨ ꯑꯋꯥꯕ ꯄꯤꯒꯦ ꯈꯟꯒꯅꯨ꯫ ꯅꯨꯡꯁꯤꯕꯕꯨ ꯀꯩꯁꯨ ꯂꯩꯇꯅ ꯈꯟꯕ ꯅꯍꯥꯛꯇꯤꯅꯦ, ꯃꯤ ꯅꯠꯇꯦ꯫ ꯃꯇꯝ ꯑꯃꯗ ꯑꯩꯅ ꯅꯪꯒꯤꯗꯃꯛ ꯋꯥꯖꯕ, ꯅꯪꯒꯤ ꯅꯨꯡꯁꯤꯕꯒꯤ ꯃꯌꯥꯏꯅ ꯑꯉꯥꯎꯕꯤ ꯑꯃꯒꯨꯝ ꯂꯩꯈꯤꯕꯗꯣ, ꯃꯇꯝꯗꯨꯗ ꯑꯩꯕꯨ ꯅꯣꯡꯃꯇ ꯅꯤꯡꯁꯤꯡꯕꯤꯔꯛꯇ꯭ꯔꯒ ꯉꯁꯤꯅ ꯀꯔꯤꯒꯤ ꯑꯩꯕꯨ ꯑꯃꯨꯛ ꯀꯥꯏꯍꯧꯕꯤꯔꯤꯅꯣ? ꯅꯪꯗꯤ ꯑꯩꯕꯨ ꯅꯨꯡꯁꯤꯕ ꯅꯠꯇꯦ, ꯑꯩꯉꯣꯟꯗ ꯀꯜꯂꯛꯄꯅꯤ, ꯑꯄꯥꯝꯕ ꯃꯤꯍꯧꯕ ꯐꯥꯎꯕꯅꯤ꯫ ꯅꯪꯒꯤ ꯑꯄꯥꯝꯕꯗꯣ ꯐꯪꯅꯕ ꯑꯩꯉꯣꯟꯗ ꯐꯅ ꯊꯦꯝꯅꯧꯗꯨꯅ ꯍꯣꯠꯅꯔꯕꯁꯨꯅꯦ, ꯍꯟꯗꯛ ꯃꯄꯣꯛꯁꯤꯒꯤꯗꯤ ꯅꯪꯒꯤ ꯑꯣꯏꯕ ꯐꯪꯒꯅꯤ ꯍꯥꯏꯕꯗꯨꯗꯤꯅꯦ, ꯅꯃꯪꯗ ꯐꯥꯎ ꯃꯪꯂꯨꯅꯨ꯫ ꯑꯩꯁꯦ ꯄꯪꯌꯥ ꯌꯥꯕ ꯅꯨꯄꯤ ꯅꯠꯇꯦ꯫ ꯋꯥꯍꯩ ꯈꯔꯁꯤ ꯍꯥꯏꯔꯝꯂꯒ ꯊꯣꯏꯕꯤꯗꯨ ꯃꯐꯝ ꯑꯗꯨꯗꯒꯤ ꯀꯞꯄꯒ ꯆꯦꯟꯈ꯭ꯔꯦ꯫ ꯊꯣꯏꯕꯤꯒꯤ ꯀꯜꯂꯕ ꯋꯥꯍꯩꯁꯤꯡꯗꯨ ꯇꯥꯔꯒ ꯉꯥꯟꯕꯗꯤ ꯏꯀꯥꯏ ꯅꯨꯡꯁꯤ ꯌꯥꯅꯕ ꯍꯥꯏꯕꯗꯨ ꯑꯣꯏꯔꯦ꯫ ꯃꯆꯦꯠ ꯇꯥꯅ ꯀꯥꯏꯔꯕ ꯊꯃꯣꯏꯗꯨ ꯄꯨꯕ ꯉꯝꯂꯛꯇꯕꯗꯒꯤ ꯂꯦꯞꯂꯝꯕꯗꯒꯤ ꯃꯈꯥꯗ ꯒꯤꯠ ꯂꯥꯎꯅ ꯐꯝꯊꯗꯨꯅ ꯄꯦꯟꯅ ꯀꯞꯆꯩ꯫ ꯅꯨꯄꯥ ꯑꯣꯏꯔꯕꯁꯨ ꯉꯁꯤꯗꯤ ꯊꯣꯏꯕꯤꯒꯤ ꯋꯥꯍꯩꯁꯤꯡꯗꯨꯅ ꯃꯤꯠꯂꯨ ꯄꯤꯔꯥꯡ ꯃꯥꯁꯨ ꯁꯤꯟꯊꯔꯛꯀꯅꯨ ꯍꯥꯏꯕ ꯌꯥꯗ꯭ꯔꯦ꯫ ꯁꯤꯟꯊꯔꯛꯂꯤꯕ ꯃꯤꯠꯂꯨ ꯄꯤꯔꯥꯡ ꯑꯗꯨ ꯃꯅꯤꯡ ꯇꯝꯅ ꯂꯦꯞꯄ ꯂꯩꯇꯅ ꯁꯤꯟꯊꯔꯤ꯫ ꯑꯁꯨꯝꯅ ꯃꯇꯝ ꯈꯔ ꯍꯧꯈ꯭ꯔꯦ꯫ ꯅꯨꯡꯊꯤꯜꯒꯤ ꯃꯇꯝꯅꯤ꯫ ꯉꯥꯟꯕ ꯐꯩꯖꯣꯝ ꯐꯨꯝꯌꯥꯟ ꯁꯦꯠꯇꯨꯅ ꯃꯥꯒꯤ ꯀꯥꯗꯒꯤ ꯊꯣꯛꯂꯛꯏ꯫ ꯃꯃꯥꯒ ꯃꯄꯥ ꯏꯕꯨꯡꯉꯣꯒꯁꯨ ꯊꯣꯏꯕꯤꯒꯤ ꯂꯨꯍꯣꯡꯕ ꯆꯠꯀꯗꯧꯕꯒꯤ ꯂꯣꯏꯁꯤꯟꯗꯨꯅ ꯂꯩꯔꯝꯃꯤ꯫ ꯃꯆꯥꯅꯨꯄꯥꯅ ꯊꯣꯛꯂꯛꯄꯗ ꯃꯃꯥ ꯏꯕꯦꯝꯃ ꯑꯃꯗꯤ ꯃꯄꯥ ꯏꯕꯨꯡꯉꯣꯗꯨ ꯃꯆꯥꯅꯨꯄꯥ ꯉꯥꯟꯕꯗ ꯇꯤꯉꯛ ꯇꯤꯉꯛ ꯌꯦꯡꯂꯛꯏ꯫ ꯉꯥꯡꯕꯤ ꯃꯆꯥꯅꯨꯄꯥꯒꯤ ꯃꯅꯥꯛꯇ ꯄ꯭ꯔꯞ ꯄ꯭ꯔꯞ ꯆꯪꯁꯤꯟꯗꯨꯅ ꯍꯪꯂꯛꯏ, "ꯏꯕꯨꯡꯉꯣ, ꯀꯔꯤꯅꯣ ꯅꯪꯅ ꯇꯧꯔꯛꯏꯁꯤꯕꯣ?" ꯉꯥꯟꯕꯅ, "ꯏꯃꯥ, ꯊꯣꯏꯕꯤꯒꯤ ꯂꯨꯍꯣꯡꯕ ꯆꯠꯇꯣꯏꯅꯦ꯫" ꯃꯆꯥꯒꯤ ꯋꯥꯍꯩꯗꯨ ꯇꯥꯕꯗ ꯉꯥꯡꯕꯤꯗꯨ ꯀꯞꯄꯛꯏ꯫ ꯇꯣꯝꯕꯤꯅ, "ꯏꯕꯨꯡꯉꯣ, ꯅꯪꯅ ꯂꯨꯍꯣꯡꯕ ꯆꯠꯇꯣꯏꯁꯤꯕꯨ ꯏꯄꯥꯕꯨ꯫" ꯋꯥꯗꯨ ꯍꯥꯏꯕ ꯂꯣꯏꯗ꯭ꯔꯤꯉꯩ ꯉꯥꯟꯕꯅ ꯐꯠ ꯊꯠꯂꯛꯏ꯫ "ꯕꯕꯥ, ꯉꯔꯥꯡꯗꯣ ꯊꯥꯖ ꯂꯥꯛꯑꯝꯃꯦ꯫ ꯑꯩꯕꯨ ꯂꯨꯍꯣꯡꯕ ꯂꯥꯛꯇ ꯌꯥꯗꯦꯅ ꯍꯥꯏꯔꯝꯃꯦ꯫ ꯕꯕꯥ, ꯑꯩ ꯍꯧꯖꯤꯛꯇꯤ ꯀꯩꯝꯇ ꯈꯟꯗ꯭ꯔꯦꯗ꯫ ꯊꯣꯏꯕꯤꯅ ꯅꯨꯡꯉꯥꯏ ꯌꯥꯏꯐꯅ ꯄꯨꯟꯁꯤ ꯂꯦꯟꯈꯤꯕꯗꯣ ꯄꯥꯝꯃꯦ꯫ ꯃꯥꯅ ꯅꯨꯡꯉꯥꯏ ꯌꯥꯏꯐꯅ ꯂꯩꯈꯤꯕꯗꯣ ꯅꯆꯥ ꯑꯩꯒꯤꯁꯨ ꯅꯨꯡꯉꯥꯏꯕꯅꯦ꯫" ꯁꯤ ꯍꯥꯏꯔꯝꯂꯒ ꯉꯥꯟꯕꯗꯨ ꯊꯣꯛꯈ꯭ꯔꯦ꯫ ꯃꯆꯥ ꯍꯦꯛ ꯊꯣꯛꯈꯤꯕꯒ ꯉꯥꯟꯕꯤꯗꯨ ꯀꯞꯅ ꯀꯞꯅ ꯍꯥꯏꯔꯛꯏ, "ꯃꯁꯤ ꯄꯨꯝꯅꯃꯛꯁꯦ ꯃꯃꯥ ꯑꯩꯅ ꯊꯣꯛꯍꯟꯕ ꯉꯥꯛꯇꯅꯤ꯫ ꯑꯩꯁꯦ ꯌꯥꯝ ꯐꯠꯇꯕꯤ ꯃꯃꯥ ꯍꯥꯏꯕꯗꯨ ꯑꯣꯏꯔꯦ꯫ ꯉꯁꯤ ꯑꯩꯒꯤ ꯏꯆꯥꯅ ꯅꯤꯡꯕ ꯀꯥꯏꯅ ꯍꯤꯡꯂꯤꯕꯁꯦ ꯃꯃꯥ ꯑꯩꯅ ꯋꯥꯈꯜ ꯊꯦꯜꯂꯨꯕꯗꯒꯤ ꯊꯣꯛꯈꯤꯕ ꯉꯥꯛꯇꯅꯦ꯫ ꯃꯇꯝꯗꯨꯗ ꯑꯩꯈꯣꯏꯅ ꯊꯣꯏꯕꯤꯕꯨ ꯁꯦꯟꯅꯔꯝꯕꯗꯤꯅꯦ, ꯉꯁꯤ ꯏꯆꯥꯅ ꯋꯥꯅ ꯈꯥꯡꯂꯤꯕꯁꯦ ꯈꯥꯡꯂꯝꯂꯣꯏꯗꯕꯅꯤ꯫ ꯀꯌꯥꯝ ꯀꯨꯏꯅ ꯏꯆꯥꯒꯤ ꯑꯋꯥꯕꯁꯦ ꯌꯦꯡꯗꯨꯅ ꯂꯩꯈꯤꯅꯤ?" "ꯃꯃꯥ, ꯍꯧꯈ꯭ꯔꯕꯗꯤ ꯍꯧꯈ꯭ꯔꯦ꯫ ꯃꯁꯤꯗ ꯀꯥ ꯍꯦꯟꯅ ꯈꯟꯖꯤꯜꯂꯨꯅꯨ꯫ ꯃꯇꯝꯁꯦ ꯊꯦꯡꯂꯦ, ꯆꯠꯅꯕ ꯇꯧꯔꯁꯦ꯫" ꯉꯥꯡꯕꯤꯅ, "ꯑꯩ ꯂꯨꯍꯣꯡꯕꯁꯦ ꯆꯠꯂꯔꯣꯏ꯫ ꯍꯣꯔꯦꯟ ꯏꯆꯥ ꯅꯨꯄꯥꯅ ꯂꯨꯍꯣꯡꯐꯝꯗ ꯑꯣꯏꯒꯗꯕ ꯐꯤꯕꯝꯗꯣ ꯑꯩ ꯌꯦꯡꯕ ꯉꯝꯂꯣꯏꯌꯦ꯫" "ꯂꯨꯍꯣꯡꯕꯒꯤ ꯕꯥꯔꯇꯣꯟ ꯌꯧꯔꯛꯑꯕꯅꯤꯅ ꯆꯠꯂꯨꯗ꯭ꯔꯗꯤ ꯐꯖꯕ ꯍꯧꯅꯗꯦꯅꯦ꯫" ꯉꯥꯡꯕꯤꯗꯨ ꯃꯈꯥꯗ ꯒꯤꯠ ꯂꯥꯎꯅ ꯐꯝꯊꯗꯨꯅ ꯀꯞꯄꯒ ꯂꯩꯈ꯭ꯔꯦ꯫ ꯁꯣꯝꯗꯅ ꯀꯩꯅꯥꯒꯤ ꯃꯌꯨꯝꯗꯨ ꯃꯔꯥꯡ ꯃꯔꯥꯡ ꯇꯧꯔꯤ꯫ ꯕꯣꯔꯒꯤ ꯃꯌꯨꯝꯗꯁꯨ ꯃꯗꯨ ꯃꯉꯥꯏ꯫ "ꯅꯨꯄꯤꯁꯦ ꯀꯦꯔꯒꯅ ꯍꯦꯟꯅ ꯐꯖꯩꯀꯣ꯫ ꯑꯩꯁꯨ ꯍꯥꯏꯒꯦ ꯇꯧꯔꯝꯃꯤꯅꯦ, ꯌꯥꯝ ꯐꯖꯩꯌꯦꯅ꯫ ꯍꯣꯔꯦꯟꯗꯤ ꯕꯣꯔꯗꯣ ꯂꯣꯡꯗꯥ ꯇꯥꯕ ꯁꯣꯏꯔꯔꯣꯏ, ꯑꯩꯗꯤ ꯍꯥꯏꯕꯤꯔꯤꯁꯤꯅꯤꯀꯣ꯫" "ꯌꯥꯔꯦꯍꯦ, ꯃꯤ ꯏꯀꯥꯏꯈꯤꯅꯦꯕ꯫ ꯀꯦꯐꯝꯒ ꯑꯝꯇ ꯈꯪꯉꯝꯃꯔꯣꯏꯌꯦ꯫ ꯇꯣꯛꯑꯣ ꯑꯝꯇ꯫ ꯑꯩꯈꯣꯏ ꯏꯇꯥꯁꯦ ꯉꯁꯤꯗꯤ ꯌꯦꯡꯕꯒꯤ ꯄꯦꯟꯕ ꯅꯥꯏꯗ꯭ꯔꯦꯍꯦ꯫" "ꯑꯗꯨꯕꯨꯗꯤ ꯂꯨꯍꯣꯡꯕ ꯅꯨꯃꯤꯠꯀꯤ ꯀꯩꯅꯥꯒꯤ ꯐꯖꯕ ꯍꯥꯏꯅꯔꯤꯕꯅꯦ꯫" ꯃꯃꯥꯟꯅꯕꯤꯁꯤꯡꯅ ꯁꯥꯟꯅꯔꯤꯕ ꯋꯥꯔꯤꯗꯨ ꯇꯥꯔꯒ ꯊꯣꯏꯕꯤ ꯀꯌꯥ ꯄꯨꯛꯅꯤꯡ ꯆꯪꯅ ꯇꯥꯁꯤꯜꯂꯨꯗꯦ꯫ ꯇꯨꯃꯤꯟꯅ ꯂꯣꯟꯊꯣꯛꯇꯕ ꯃꯨꯔꯇꯤ ꯑꯃꯒꯨꯝ ꯂꯩꯔꯤ꯫ ꯃꯤꯠꯃꯥꯡꯗ ꯁꯛꯇꯝ ꯑꯅꯤꯈꯛ ꯎꯔꯛꯏ꯫ ꯀꯔꯝꯕꯗ ꯌꯦꯡꯂꯤꯅꯣ ꯍꯥꯏꯕꯗꯤ ꯃꯁꯥꯃꯛꯁꯨ ꯈꯪꯖꯗ꯭ꯔꯤ꯫ "ꯅꯪꯅꯅꯤꯀꯣ ꯑꯩꯒꯤ ꯑꯁꯥ ꯄꯨꯝꯕ ꯀꯥꯏꯍꯟꯈꯤꯕꯗꯣ, ꯑꯩꯒꯤ ꯅꯤꯡꯕ ꯀꯥꯏꯍꯟꯈꯤꯕꯗꯣ, ꯑꯩꯒꯤ ꯊꯃꯣꯏꯕꯨ ꯃꯆꯦꯠ ꯇꯥꯅ ꯀꯥꯏꯍꯟꯈꯤꯕꯗꯣ꯫ ꯅꯪꯒꯤ ꯑꯁꯥꯗ ꯍꯤꯡꯗꯨꯅ ꯂꯥꯛꯈꯤꯕ ꯄꯨꯟꯁꯤꯅꯦ꯫ ꯅꯪꯒꯤꯗꯃꯛꯇꯁꯨ ꯍꯤꯡꯖꯒꯦ ꯈꯟꯈꯤꯕꯅꯦ꯫ ꯑꯗꯨꯕꯨ ꯅꯪꯒꯤ ꯊꯃꯣꯏꯗꯨꯅꯗꯤ ꯑꯌꯥꯕꯗꯨ ꯄꯤꯕꯤꯈꯤꯗ꯭ꯔꯦ꯫ ꯏꯁꯣꯔ ꯃꯍꯥꯛꯅꯁꯨ ꯁꯥꯈꯤ ꯑꯣꯏꯗꯨꯅ ꯍꯥꯏꯖꯒꯦ, ꯅꯪꯒꯤ ꯅꯐꯝꯗ ꯑꯩ ꯂꯥꯟꯈꯤꯗꯕꯅꯤꯀꯣ꯫ ꯅꯪꯅ ꯑꯩꯕꯨ ꯑꯋꯥꯐꯝꯗ ꯂꯪꯊꯕꯤꯔꯝꯕꯅꯤ꯫ ꯑꯗꯨꯒ ꯑꯋꯥꯐꯝꯗꯨꯗꯒꯤ ꯄꯨꯛꯆꯦꯜ ꯆꯥꯎꯔꯕ ꯃꯍꯥꯛꯅ ꯑꯩꯕꯨ ꯇꯔꯨ ꯇꯔꯨꯕꯤ ꯃꯤꯠꯁꯅꯥ ꯑꯅꯤꯗꯨꯗꯒꯤ ꯑꯊꯤꯡꯕ ꯄꯤꯔꯛꯂꯅꯨ, ꯇꯥꯔꯛꯂꯒꯦ ꯍꯥꯏꯕꯒꯨꯝ ꯅꯤꯛ ꯅꯤꯛ ꯂꯥꯎꯔꯕ ꯃꯤꯠꯀꯤ ꯄꯤꯗꯨꯁꯨ ꯃꯅꯤꯡ ꯇꯝꯅ ꯁꯤꯟꯊꯔꯛꯂꯤ꯫ ꯊꯣꯏꯕꯤꯁꯨ ꯄꯤꯔꯥꯡꯗꯨ ꯐꯥꯖꯤꯟꯅꯕ ꯀꯟꯅ ꯍꯣꯠꯅꯖꯩ꯫ ꯑꯩꯅ ꯂꯧꯔꯤꯕ ꯐꯤꯔꯦꯞꯁꯦ ꯑꯁꯤꯕꯨ ꯆꯨꯝꯂꯤꯕ꯭ꯔꯥ? ꯑꯩꯒꯤ ꯈꯣꯡꯊꯥꯡꯁꯦ ꯂꯥꯜꯂꯕ꯭ꯔꯥ? ꯑꯩꯅ ꯆꯠꯀꯗꯧꯔꯤꯕ ꯃꯥꯏꯀꯩꯁꯤꯕꯨ ꯆꯨꯝꯂꯤꯕ꯭ꯔꯥ? ꯃꯁꯤꯕꯨ ꯑꯩꯒꯤ ꯊꯃꯣꯏꯅ ꯄꯦꯜꯂꯕ꯭ꯔꯥ? ꯑꯩꯒꯤ ꯋꯥꯈꯜꯅ ꯌꯥꯅꯤꯡꯂꯕ꯭ꯔꯥ? ꯄꯦꯜꯂꯦ꯫ ꯑꯩꯒꯤ ꯊꯃꯣꯏꯅ ꯄꯦꯜꯂꯦ꯫ ꯌꯥꯅꯤꯡꯉꯦ꯫ ꯋꯥꯈꯜꯅꯁꯨ ꯌꯥꯅꯤꯡꯂꯦ꯫ ꯑꯩꯒꯤ ꯄꯨꯟꯁꯤꯕꯨ ꯃꯍꯥꯛꯅ ꯑꯅꯧꯕ ꯃꯄꯣꯛ ꯑꯃ ꯄꯣꯛꯄꯤꯕꯅꯦ꯫ ꯏꯁꯣꯔꯒꯨꯝꯂꯕ ꯃꯥꯒꯤ ꯃꯅꯥꯛꯇ ꯑꯩꯒꯤ ꯊꯋꯥꯏꯁꯦ ꯁꯤꯟꯅꯕꯗ ꯑꯩ ꯀꯔꯤ ꯑꯃꯨꯛ ꯅꯤꯡꯍꯟꯅꯒꯅꯤ? ꯆꯤꯡꯅꯕ ꯂꯩꯇꯅ ꯊꯃꯣꯏꯁꯦ ꯃꯥꯒꯤ ꯃꯐꯝꯗ ꯁꯤꯟꯅꯒꯅꯤꯌꯦ꯫ ꯑꯩꯕꯨ ꯄꯨꯟꯁꯤ ꯆꯨꯞꯄ ꯅꯨꯡꯁꯤꯕꯤꯌꯨ ꯍꯥꯏꯖꯒꯅꯤꯌꯦ꯫ ꯑꯩꯕꯨ ꯊꯥꯗꯣꯛꯄꯤꯅꯨ ꯍꯥꯏꯖꯒꯅꯤ꯫ ꯇꯣꯜꯂꯕꯤ ꯑꯩꯒꯤꯗꯃꯛ ꯍꯤꯡꯕꯤꯌꯨ ꯍꯥꯏꯖꯒꯅꯤꯌꯦ꯫ ꯊꯃꯣꯏ ꯁꯦꯡꯅ ꯃꯥꯒꯤ ꯃꯐꯝꯗ ꯅꯨꯡꯁꯤ ꯍꯥꯏꯖꯒꯅꯤꯌꯦ꯫ ꯊꯣꯏꯕꯤ ꯃꯪꯂꯥꯟ ꯑꯃꯗ ꯇꯥꯎꯔꯨꯔꯦ, ꯋꯥꯈꯜ ꯑꯃꯗ ꯂꯨꯞꯂꯨꯔꯦ꯫ ꯑꯋꯥꯕ ꯋꯥꯈꯜꯅ ꯏꯊꯛ ꯍꯧꯍꯜꯂꯝꯕ ꯃꯤꯠꯀꯤ ꯄꯤꯗꯨ ꯅꯨꯡꯉꯥꯏꯕꯒꯤ ꯋꯥꯈꯜ ꯑꯃꯅ ꯃꯃꯣꯟ ꯃꯤꯅꯣꯛꯅ ꯃꯍꯨꯠ ꯁꯤꯜꯂꯛꯂꯦ꯫ ꯊꯥꯖꯅ, "ꯕꯣꯔ ꯂꯥꯛꯑ ꯃꯥꯜꯂꯦ꯫" ꯂꯦꯝꯕꯤꯅ, "ꯂꯥꯛꯑ ꯃꯥꯜꯂꯦ, ꯙꯣꯜ ꯃꯈꯣꯟ ꯇꯥꯔꯦ꯫" ꯊꯥꯖꯅ, "ꯕꯣꯔꯗꯣ ꯉꯁꯤꯗꯤ ꯀꯤꯟ ꯑꯝꯇ ꯁꯨꯗꯠꯀꯦ꯫" ꯂꯦꯝꯕꯤꯅ, "ꯃꯅꯒꯟꯗ ꯁꯦꯠ ꯂꯥꯎ ꯊꯥꯁꯦ꯫" ꯀꯦꯕꯤꯔꯤꯕꯅꯤ ꯍꯥꯏꯗꯨꯅ ꯇꯨꯃꯤꯟ ꯂꯩꯖꯔꯝꯕ ꯊꯣꯏꯕꯤꯗꯨ ꯋꯥꯍꯩꯁꯤꯡꯗꯨ ꯇꯥꯕꯗ ꯃꯃꯥꯟꯅꯕꯤ ꯑꯅꯤꯗꯨꯗ ꯃꯃꯤꯠ ꯄꯩꯔꯞ ꯌꯦꯡꯂꯛꯏ꯫ ꯃꯃꯤꯠꯇꯨ ꯍꯥꯟꯅꯗꯒꯤ ꯈꯔ ꯂꯥꯎꯕꯒ ꯍꯦꯟꯅ ꯑꯗꯨꯝ ꯂꯥꯎꯊꯣꯔꯛꯏ꯫ ꯊꯥꯖꯅ, "ꯍꯩꯃꯥ, ꯀꯔꯤ ꯈꯨꯌꯦꯡꯅꯣꯍꯦ? ꯍꯩꯅꯗꯦ꯫ ꯐꯨꯗꯧꯔꯤ ꯑꯩꯈꯣꯏꯗꯤ꯫" ꯂꯦꯝꯕꯤꯅ, "ꯐꯨꯅꯤ, ꯁꯦꯠ ꯂꯥꯎ ꯊꯥꯅꯤ ꯍꯥꯏꯕꯒꯤꯔꯣ ꯃꯥꯅ ꯄꯩꯅ ꯌꯦꯡꯉꯛꯏꯁꯤꯕꯣ?" ꯊꯥꯖꯅ, "ꯌꯥꯗꯦꯀꯣ, ꯈꯝꯕꯜ ꯌꯥꯝ ꯆꯥꯎꯏꯀꯣ ꯃꯤꯗꯤ꯫ ꯅꯣꯛꯇꯧꯗꯣ ꯉꯥꯏꯔꯦ ꯑꯩꯈꯣꯏꯗꯤ꯫" ꯂꯦꯝꯕꯤꯅ, "ꯏꯕꯦꯝꯃ, ꯀꯦꯗꯧꯗꯣ ꯐꯖꯅ ꯑꯝꯇ ꯀꯦꯍꯜꯂꯨꯁꯦ꯫ ꯃꯤ ꯀꯨꯏꯅ ꯉꯥꯏꯍꯟꯒꯅꯣꯕ꯫" ꯊꯥꯖꯅ, "ꯀꯩꯅ꯭ꯌꯥ ꯊꯣꯛꯂꯛꯇ꯭ꯔꯦꯅ ꯍꯣꯔꯦꯟ ꯑꯃꯨꯛ ꯆꯦꯞꯊ ꯆꯦꯞꯊ ꯌꯦꯡꯉꯛꯀꯅꯦꯕ꯫" ꯊꯣꯏꯕꯤꯅ, "ꯌꯥꯔꯦꯕ, ꯅꯣꯏ ꯑꯝꯇ꯫ ꯏꯔꯥꯡ ꯌꯥꯝ ꯐꯩꯌꯦ, ꯌꯥꯝ ꯈꯠꯂꯦ ꯅꯣꯏꯁꯦ꯫" ꯐꯨꯕꯤꯔꯣꯏ, ꯐꯨꯕꯤꯔꯣꯏ꯫ ꯑꯝꯇ ꯐꯖꯅ ꯀꯦꯍꯜꯂꯣ, ꯈꯔ ꯌꯥꯝ ꯐꯖꯅꯕ꯫ ꯑꯃꯗꯣ ꯍꯣꯔꯦꯟ ꯉꯥꯎꯅꯕ꯫ ꯕꯣꯔꯗꯣ ꯃꯁꯛꯄꯨ ꯐꯖꯕ꯭ꯔꯣ? ꯑꯝꯇ ꯌꯦꯡꯉꯨꯁꯤ ꯍꯥꯏꯕ ꯅꯣꯏꯕꯣ꯫ ꯃꯁꯛ ꯐꯖꯔꯒ ꯅꯪ ꯀꯩꯗꯧꯒꯦ ꯍꯥꯏꯕꯅꯣ? ꯍꯩꯃꯥ, ꯌꯦꯡꯁꯤ ꯍꯥꯏꯕꯅꯤ ꯀꯩꯅꯣ꯫ ꯈꯤꯠ ꯌꯦꯡꯕꯤꯔꯨꯅꯨ꯫ ꯑꯩꯈꯣꯏ ꯏꯇꯥ ꯈꯝꯕꯜ ꯆꯥꯎꯕꯤꯁꯤꯅꯅꯦ, ꯄꯩꯅ ꯄꯩꯅ ꯌꯦꯡꯉꯛꯏꯁꯦ ꯅꯣꯏ ꯎꯗ꯭ꯔꯣ? ꯍꯣꯏꯅꯦꯍꯦ, ꯚꯥꯞꯄꯨ ꯑꯣꯏꯔꯨꯗ꯭ꯔꯦ꯫ ꯁꯥꯟꯅꯔꯤꯕ ꯋꯥꯔꯤꯁꯤꯡꯗꯨ ꯇꯥꯔꯒ ꯊꯣꯏꯕꯤ ꯅꯣꯛꯄ ꯈꯥꯡꯕꯗ ꯑꯋꯥꯕ ꯑꯃ ꯑꯣꯏꯔꯦ꯫ ꯈꯥꯡꯕ ꯉꯝꯂꯛꯇ꯭ꯔꯗꯨꯅ ꯀꯣꯛ ꯍꯦꯛ ꯅꯣꯛꯊꯣꯛꯎꯔꯦ꯫ ꯌꯥꯔꯦꯍꯦ, ꯇꯥꯅꯤꯡꯗ꯭ꯔꯦ ꯍꯤꯡꯆꯥꯕꯤꯁꯤꯡꯁꯤꯗꯤ, ꯀꯦꯕꯒ ꯑꯝꯇ ꯌꯥꯗ꯭ꯔꯦꯕ꯫ ꯅꯣꯏꯅ ꯈꯗꯥꯡ ꯅꯣꯝꯃꯒꯅꯦ, ꯁꯣꯝꯗ ꯕꯦꯔꯥ ꯀꯥꯔꯦ꯫ ꯅꯣꯏꯅꯦꯀꯣ, ꯌꯥꯝ ꯈꯠꯃꯜꯂꯤꯀꯣ꯫ ꯑꯩꯈꯣꯏ ꯅꯣꯏꯒꯤ ꯑꯗꯨꯃꯥꯏ ꯌꯧꯅꯗꯤ ꯈꯠꯆꯔꯛꯇꯦꯀꯣ꯫ ꯉꯁꯥꯏ ꯃꯈꯩ ꯇꯨꯃꯤꯟꯅ ꯀꯦꯗꯨꯅ ꯂꯩꯖꯔꯝꯕ ꯃꯦꯀꯞ ꯇꯧꯔꯤꯕ ꯖꯦꯅꯤꯅ ꯈꯪꯂꯥꯎ ꯂꯥꯎꯔꯛꯏ꯫ ꯏꯊꯥ ꯊꯥꯖꯗꯅ ꯍꯥꯏꯔꯛꯂꯤꯕ ꯋꯥꯍꯩꯁꯤꯡꯗꯨꯗ ꯃꯃꯥꯟꯅꯕꯤꯁꯤꯡꯗꯨ ꯄꯨꯟꯅ ꯍꯦꯛꯇ ꯑꯃꯠꯇ ꯑꯣꯏꯅ ꯅꯣꯛꯊꯣꯔꯛꯏ꯫ ꯉꯁꯤꯗꯤ ꯅꯣꯏꯒꯤ ꯕꯣꯔꯗꯣ ꯃꯀꯣꯛ ꯉꯥꯎꯍꯟꯒꯦ ꯑꯩꯒꯤ ꯈꯨꯀꯦꯁꯤꯅ꯫ ꯃꯁꯛꯀ ꯈꯪꯗꯕ ꯌꯥꯏ ꯐꯖꯃꯟꯈꯤꯗꯅ꯫ ꯂꯨꯍꯣꯡꯕ ꯅꯨꯃꯤꯠ ꯍꯥꯏꯕꯁꯤꯗꯕꯨ ꯃꯌꯥꯝꯅ ꯌꯦꯡꯅꯔꯤꯕꯁꯤ ꯕꯣꯔ ꯀꯩꯅꯥ ꯑꯅꯤꯁꯤꯅꯤ꯫ ꯂꯥꯛꯂꯤꯕ ꯃꯤꯌꯥꯝꯅ ꯁꯥꯈꯤ ꯁꯥꯕꯣꯟ ꯑꯣꯏꯗꯨꯅ ꯀꯨꯟꯗꯣ ꯄꯔꯦꯡ ꯍꯨꯛꯅꯒꯗꯧꯔꯤꯕꯅꯤ꯫ ꯁꯥꯈꯤ ꯑꯣꯏꯗꯧꯔꯤꯕ ꯃꯌꯥꯝꯗꯨꯒꯤ ꯃꯅꯨꯡꯗ ꯉꯥꯟꯕꯁꯨ ꯑꯃꯅꯤ꯫ ꯃꯥꯟꯗꯞ ꯃꯌꯥꯏꯗ ꯀꯩꯅꯥ ꯑꯣꯏꯅ ꯅꯤꯡꯊꯤꯔꯕ ꯂꯩꯇꯦꯡ ꯀꯌꯥꯅ ꯂꯩꯇꯦꯡꯂꯕꯤ ꯅꯤꯡꯊꯤꯖꯔꯕ ꯃꯥꯏꯊꯣꯡꯗꯨꯗ ꯃꯤꯠꯐꯝ ꯍꯣꯡꯗꯅ ꯌꯦꯡꯂꯨꯏ꯫ ꯑꯃꯨꯛꯁꯨ ꯃꯊꯟꯇ ꯃꯣꯃꯣꯟ ꯃꯤꯅꯣꯛ ꯅꯣꯛꯆꯔꯨꯏ꯫ ꯑꯗꯨꯕꯨ ꯃꯥꯏꯊꯣꯡꯗ ꯇꯥꯔꯤꯕ ꯁꯛꯇꯝ ꯑꯗꯨꯗꯤ ꯅꯤꯡꯉꯝꯗꯕꯒꯤ ꯁꯛꯇꯝꯅꯤ ꯍꯥꯏꯕꯗ ꯍꯥꯏꯃꯟꯕ ꯊꯣꯛꯂꯣꯏ꯫ ꯊꯣꯏꯕꯤ, ꯅꯪꯁꯦ ꯀꯌꯥꯗ ꯂꯥꯏꯕꯛ ꯐꯔꯤꯕꯅꯣ? ꯁꯪꯁꯥꯔꯁꯤꯗ ꯅꯪꯃꯨꯛ ꯂꯥꯏꯕꯛ ꯐꯕꯤ ꯑꯃ ꯂꯩꯔꯝꯈꯤꯗ꯭ꯔꯥ? ꯅꯪꯇꯕꯨ ꯅꯨꯡꯁꯤꯖꯕ, ꯅꯤꯡꯖꯕ ꯃꯍꯥꯛꯀ ꯑꯅꯧꯕ ꯄꯨꯟꯁꯤ ꯑꯃ ꯍꯧꯒꯗꯧꯔꯦꯀꯣ꯫ ꯏꯁꯥꯒꯤ ꯏꯔꯥꯜꯁꯦ ꯏꯁꯥꯅ ꯌꯥꯖꯔꯦ꯫ ꯅꯪꯅ ꯄꯤꯔꯝꯂꯤꯕ ꯗꯟꯗꯤꯁꯦ ꯑꯩꯅ ꯍꯔꯥꯎꯅ ꯂꯧꯔꯕꯅꯤꯀꯣ꯫ ꯑꯩꯕꯨ ꯋꯥꯔꯧꯅꯨꯀꯣ꯫ ꯅꯪꯒꯤ ꯑꯁꯦꯡꯕ ꯁꯛꯇꯝꯗꯣ ꯃꯁꯛ ꯈꯪꯂꯛꯄꯗ ꯅꯪꯗꯤ ꯏꯐꯝꯗꯒꯤ ꯂꯥꯞꯅ, ꯊꯥꯞꯅ ꯆꯠꯈꯤꯒꯗꯧꯔꯦꯀꯣ꯫ ꯑꯗꯨꯕꯨ ꯅꯪꯉꯣꯟꯗ ꯁꯥꯎꯅꯤꯡꯕ ꯑꯃꯠꯇ ꯂꯩꯇꯦ꯫ ꯏꯁꯥꯅ ꯇꯧꯔꯨꯕꯅ ꯏꯁꯥꯅ ꯐꯪꯖꯕꯅꯦ꯫ ꯅꯪꯅ ꯑꯆꯨꯝꯕ ꯂꯝꯕꯤꯗ ꯆꯠꯂꯨꯕꯅ ꯌꯥꯏꯐꯕꯤ ꯑꯣꯏꯕꯅꯦ꯫ ꯊꯃꯣꯏ ꯄꯤꯛꯂꯨꯕ, ꯋꯥꯈꯜ ꯐꯠꯂꯨꯗ꯭ꯔꯕ ꯑꯩꯗꯤ ꯑꯁꯨꯝꯅ ꯅꯤꯡꯕ ꯀꯥꯏꯅ ꯑꯁꯨꯃꯛ ꯂꯩꯍꯧꯔꯁꯅꯨ꯫ ꯋꯥꯠꯇ ꯄꯥꯗꯕ, ꯑꯅꯥ ꯑꯌꯦꯛ ꯌꯥꯎꯗꯕ, ꯅꯀꯣꯛ ꯐꯥꯎꯕ ꯆꯤꯛꯇꯅ ꯅꯄꯨꯔꯣꯏꯕꯒꯤ ꯁꯦꯕꯥ ꯃꯇꯣꯝ ꯂꯣꯝꯅ ꯇꯧꯕ ꯉꯝꯕ ꯑꯣꯏꯌꯨꯀꯣ, ꯑꯩꯒꯤ ꯕꯣꯔꯗꯒꯤ꯫ ꯃꯁꯤꯅ ꯅꯪꯒꯤ ꯅꯐꯝꯗ ꯄꯤꯕ ꯉꯝꯕ ꯈ꯭ꯋꯥꯏꯗꯒꯤ ꯆꯥꯎꯕ ꯈꯨꯗꯣꯜ ꯍꯥꯏꯕꯗꯣ ꯑꯣꯏꯔꯁꯅꯨ꯫ ꯊꯣꯏꯕꯤ, ꯃꯤꯡ ꯑꯁꯤꯅ ꯑꯩꯕꯨ ꯃꯤꯠ ꯄꯥꯡꯍꯜꯂꯔꯦ ꯉꯁꯤꯗꯤ꯫ ꯅꯨꯡꯉꯥꯏ ꯌꯥꯏꯐꯅ ꯄꯥꯟꯕ ꯑꯣꯏꯌꯨꯀꯣ꯫ ꯁꯣꯝꯗꯅ ꯂꯣꯌꯥ ꯃꯥꯟꯗꯣꯞ ꯃꯌꯥꯏꯗ ꯐꯝꯂꯤ, ꯕꯣꯔ ꯑꯃꯅꯤ ꯍꯥꯏꯗꯨꯅ ꯃꯨꯛꯇꯅ꯫ ꯀꯅꯥ ꯑꯃꯠꯇꯅ ꯈꯪꯗ꯭ꯔꯕꯁꯨ, ꯀꯅꯥꯗꯁꯨ ꯍꯥꯏꯗ꯭ꯔꯕꯁꯨ, ꯃꯁꯥ ꯃꯊꯟꯇ ꯈꯪꯖꯩ, ꯃꯍꯥꯛ ꯇꯧꯐꯝ ꯈꯪꯗ꯭ꯔꯦ, ꯏꯀꯥꯏꯔꯦ ꯍꯥꯏꯕ꯫ ꯃꯤꯠꯃꯥꯡꯗ ꯎꯔꯦ ꯃꯃꯥ, ꯃꯟꯗꯣꯝꯆꯥ, ꯃꯅꯦ ꯃꯌꯥꯝꯅ ꯄꯨꯟꯅ ꯃꯉꯣꯟꯗ ꯌꯦꯡꯗꯨꯅ ꯅꯣꯛ ꯅꯣꯛꯇꯅ ꯋꯥꯔꯤ ꯁꯥꯔꯤꯕꯗꯨ꯫ ꯂꯩꯊꯣꯛ ꯂꯩꯁꯤꯟ ꯌꯥꯕꯁꯨ ꯅꯠꯇꯦ꯫ ꯃꯨꯔꯇꯤ ꯑꯃꯒꯨꯝ ꯇꯨꯃꯤꯟꯅ ꯐꯝꯕ ꯅꯠꯇꯅ ꯎꯄꯥꯏ ꯂꯩꯇꯕ, ꯇꯧꯐꯝ ꯈꯪꯗꯕ ꯇꯥꯟꯖꯥꯅꯤ꯫ ꯇꯧꯐꯝ ꯈꯪꯗ꯭ꯔꯤꯉꯩ ꯇꯥꯟꯖꯥꯗꯨꯗ ꯀꯩꯅꯥ ꯊꯣꯛꯂꯛꯄꯒꯤ ꯙꯣꯜ ꯊꯤꯜꯂꯛꯄꯗꯨꯗ ꯈꯪꯄ꯭ꯔꯦꯛ ꯈꯪꯉꯤ ꯃꯁꯥꯗꯨ꯫ ꯀꯅꯥꯒꯨꯝꯕ ꯑꯃꯅ ꯃꯁꯥꯗ ꯄꯥꯏꯗꯨꯅ ꯏꯜꯂꯛꯄꯒꯨꯝ ꯈꯜꯂꯤ꯫ ꯂꯩꯊꯣꯛꯇꯨꯅ ꯌꯦꯡꯂꯨꯗ꯭ꯔꯕꯁꯨ ꯇꯤꯜꯂꯤꯕ ꯚꯥꯕꯣꯛꯁꯤꯡ ꯑꯗꯨꯗꯒꯤ ꯃꯤꯠꯌꯦꯡꯁꯤꯡꯗꯨꯅ ꯊꯣꯏꯕꯤꯒꯤ ꯈꯣꯡꯊꯥꯡꯗꯨ ꯎꯕꯒꯨꯝ ꯈꯜꯂꯤ꯫ ꯀꯔꯤꯒꯨꯝꯕ ꯑꯃ ꯁꯠ ꯅꯤꯡꯁꯤꯡꯂꯛꯏ ꯂꯣꯌꯥꯅ꯫ "ꯚꯥꯏ, ꯑꯩꯗꯤ ꯍꯣꯔꯦꯟꯅꯦ ꯃꯥꯟꯗꯣꯞ ꯃꯌꯥꯏꯗ ꯌꯥꯝ ꯏꯀꯥꯏꯗꯧ ꯃꯥꯜꯂꯤꯕꯣ꯫" ꯃꯃꯥꯟꯅꯕꯅ, "ꯑꯦ, ꯅꯨꯄꯤꯅ ꯏꯀꯥꯏꯒꯗ꯭ꯔꯥ ꯍꯥꯏꯔꯒ ꯅꯪꯅ ꯑꯣꯏꯅ ꯏꯀꯥꯏꯗꯣꯏꯕ?" ꯂꯣꯌꯥꯅ, "ꯈꯪꯗꯦ, ꯁꯨꯝ ꯍꯥꯏꯕꯅꯤꯗ꯫" ꯃꯃꯥꯟꯅꯕꯗꯨꯅ, "ꯑꯗꯨ ꯑꯣꯏꯔꯒꯅ ꯇꯣꯛꯑꯣ, ꯆꯠꯂꯨꯔꯅꯨ꯫" ꯂꯣꯌꯥꯅ, "ꯑꯌꯥ, ꯌꯥꯝ ꯋꯥꯅ ꯐꯪꯖꯈ꯭ꯔꯖꯥꯠꯅꯤꯀꯣ꯫ ꯇꯔꯥꯏ ꯇꯔꯥꯏ ꯐꯪꯕ ꯅꯠꯇꯤꯌꯦ ꯑꯩꯒꯤ ꯅꯨꯄꯤꯁꯦ, ꯅꯨꯡꯁꯤꯈ꯭ꯔꯕ ꯑꯩ ꯅꯨꯄꯤꯁꯦ꯫ ꯑꯗꯣ ꯍꯣꯔꯦꯟ ꯈꯨꯠꯀ ꯂꯣꯟꯁꯤꯟꯅꯕ ꯇꯧꯕꯗꯣ ꯖꯤꯡꯒ ꯂꯥꯎꯗꯧ ꯃꯥꯜꯂꯦ꯫" ꯃꯃꯥꯟꯅꯕꯅ, "ꯅꯣꯏ ꯗꯣꯛꯇꯔ ꯇꯝꯃꯛꯄꯗ ꯈꯨꯠꯀ ꯈꯨꯠꯀ ꯊꯦꯡꯅꯔꯗꯤ ꯖꯤꯡ ꯂꯥꯎꯏ ꯀꯥꯏꯅ ꯇꯝꯃꯛꯄ꯭ꯔꯣ?" ꯂꯣꯌꯥꯅ, "ꯑꯁ, ꯌꯥꯔꯦꯕ ꯑꯝꯇ꯫" ꯃꯃꯥꯟꯅꯕꯗꯨꯅ, "ꯑꯗꯣ ꯅꯪ ꯍꯣꯔꯦꯟ ꯏꯀꯥꯏꯔꯨꯒꯦ ꯍꯥꯏꯔꯗꯤꯅꯦ, ꯃꯥꯅꯒ ꯂꯩ ꯆꯥꯏꯒꯦ ꯇꯧꯔꯛꯄꯗꯣ ꯃꯨꯟꯅ ꯌꯦꯡꯁꯤꯜꯂꯣ, ꯃꯃꯤꯠ ꯀꯨꯞꯇꯕꯤꯗ꯫" "ꯑꯣ, ꯍꯣꯏ, ꯍꯣꯏ꯫" ꯃꯃꯥꯟꯅꯕꯗꯨꯅ, "ꯌꯥꯔꯗꯤꯅꯦ, ꯍꯣꯔꯦꯟ ꯃꯈꯨꯠꯇ ꯈꯨꯖꯤꯟꯅ ꯁꯤꯛꯇꯠꯂꯣ꯫" "ꯑꯁ, ꯋꯥꯊꯤꯗꯤꯕꯀꯣ, ꯑꯩꯗꯤ ꯄꯦꯜꯂꯕꯅꯤ꯫" "ꯅꯃꯥꯏꯗꯨ ꯁꯣꯟꯒꯅꯨ꯫ ꯍꯣꯔꯦꯟ ꯂꯩ ꯍꯨꯛꯄꯗꯣ ꯅꯨꯄꯥ ꯊꯣꯛꯅ ꯌꯥꯝ ꯄꯣꯁ ꯇꯥꯅ ꯍꯨꯛꯀꯗꯕ ꯈꯪꯉꯕ? ꯍꯣꯃꯣꯔꯥꯏ ꯆꯨꯔꯛꯀꯅꯨ꯫" "ꯍꯣꯏꯅꯦ, ꯑꯗꯨꯕꯨꯗꯤ꯫ ꯃꯗꯨꯗ ꯇꯝꯕꯗ ꯉꯔꯥꯡ ꯑꯍꯤꯡ ꯇꯨꯝꯗ꯭ꯔꯤꯕꯅꯦ꯫ ꯏꯇꯥꯎ, ꯅꯪꯁꯦ ꯌꯥꯝ ꯇꯨꯀꯠꯆꯩꯌꯦ꯫ ꯐꯥꯒꯤ ꯇꯧꯕꯅꯤꯍꯦ꯫ ꯑꯗꯣ ꯍꯣꯔꯦꯟ ꯅꯣꯏꯁꯨ ꯐꯣꯇꯣ ꯈꯔ ꯀꯥꯞꯄꯛꯎꯀꯣ꯫ ꯍꯣꯏꯅꯦ, ꯍꯣꯏꯅꯦ, ꯑꯝꯇ ꯂꯣꯏꯁꯤꯟꯅꯕ ꯇꯧꯔꯣ꯫ ꯑꯩꯅ ꯍꯦꯟꯅ ꯂꯣꯏꯁꯤꯟꯅꯤꯡꯉꯕꯅꯦ꯫ ꯅꯪ ꯑꯃ ꯏꯕꯣ, ꯅꯁꯛꯇꯨꯒ ꯃꯑꯣꯡꯗꯤ ꯏꯃꯥꯟ ꯃꯥꯟꯗꯅ꯫ ꯍꯦꯔꯥ, ꯃꯇꯥꯡ ꯃꯇꯥꯡꯒꯤ ꯍꯥꯏꯕꯗꯨꯅꯤ꯫ ꯈꯪꯍꯧꯗꯦ, ꯃꯁꯥꯗꯨ ꯈꯪꯄ꯭ꯔꯦꯛ ꯈꯪꯉꯤ꯫ ꯄꯥꯏꯊꯔꯛꯂꯤꯕ ꯂꯩꯁꯤꯡꯗꯨ ꯀꯗꯣꯝꯗꯒꯤꯅꯣ ꯍꯥꯏꯐꯦꯠ ꯌꯦꯡꯂꯨꯕꯗ, ꯂꯩ ꯆꯥꯏꯕ ꯂꯣꯏꯔꯗꯨꯅ ꯇꯅꯧꯔꯕꯤ ꯈꯨꯠ ꯑꯅꯤꯗꯨꯅ ꯂꯣꯟꯅꯗꯨꯅ ꯈꯨꯔꯨꯝꯕꯗꯨ ꯎꯕꯗ, ꯃꯁꯥꯗꯨ ꯍꯥꯏꯐꯝ ꯈꯪꯗꯕ ꯀꯔꯤꯒꯨꯝꯕ ꯑꯃ ꯐꯥꯎꯔꯛꯏ꯫ ꯅꯣꯛꯐꯦꯠ ꯇꯧꯅ ꯁꯥꯃꯨ ꯈꯣꯡꯊꯥꯡ ꯊꯥꯡꯂꯤꯕꯤ ꯁꯛꯇꯝꯗꯨꯗ ꯃꯤꯠꯐꯝ ꯍꯣꯡꯗꯅ ꯌꯦꯡꯂꯔꯤ꯫ ꯃꯅꯥꯛꯇ ꯌꯧꯍꯟꯅꯤꯡꯕꯅ ꯈꯧꯔꯥꯡꯂꯔꯤ꯫ ꯀꯌꯥꯗ ꯅꯤꯡꯊꯤꯖꯈ꯭ꯔꯕ ꯁꯛꯇꯝꯅꯣ! ꯌꯦꯡꯕꯒꯤ ꯄꯦꯟꯕ ꯅꯥꯏꯗ꯭ꯔꯦ꯫ ꯑꯩꯕꯨ ꯑꯁꯨꯛ ꯉꯥꯎꯍꯟꯕꯀꯣ, ꯑꯁꯨꯛ ꯈꯧꯔꯥꯡꯍꯟꯕ꯫ ꯀꯜꯂꯤꯗꯀꯣ, ꯅꯨꯡꯁꯤꯕ ꯀꯧꯕ ꯅꯪꯒꯤ ꯃꯌꯥꯏꯁꯦ꯫ ꯑꯩꯒꯤ ꯊꯃꯣꯏꯕꯨ ꯑꯁꯨꯛ ꯋꯥꯍꯟꯕ꯫ ꯃꯉꯛꯇꯨ ꯂꯩꯊꯣꯛ ꯂꯩꯁꯤꯟ ꯄꯪꯇꯧꯗ ꯇꯧꯕꯗꯨꯗ ꯕꯣꯔ ꯁꯦꯟꯅꯔꯤꯕ ꯃꯍꯥꯛꯅꯁꯨ ꯑꯋꯥꯕ ꯑꯃ ꯑꯣꯏꯔꯤ꯫ ꯑꯃꯨꯛ ꯁꯦꯝꯒꯅꯤ, ꯑꯃꯨꯛ ꯍꯦꯛꯇ ꯐꯤꯕꯝ ꯑꯃꯗ ꯂꯩꯔꯝꯒꯅꯤ꯫ ꯑꯁꯨꯝꯅ ꯂꯩ ꯀꯣꯏꯕꯁꯨ ꯂꯣꯏꯈ꯭ꯔꯦ꯫ ꯂꯨꯍꯣꯡꯕꯒꯤ ꯈ꯭ꯋꯥꯏꯗꯒꯤ ꯃꯔꯨ ꯑꯣꯏꯕ ꯀꯨꯟꯗꯣ ꯄꯔꯦꯡ ꯍꯨꯛꯇꯨꯅ ꯃꯤꯌꯥꯝ ꯃꯥꯡꯗ ꯁꯥꯈꯤ ꯑꯣꯏꯗꯨꯅ ꯅꯨꯡꯁꯤ ꯂꯩꯄꯨꯟ ꯁꯦꯝꯕꯒꯤ ꯄꯨꯡꯐꯝ ꯑꯗꯨ ꯌꯧꯔꯛꯂꯤ꯫ ꯀꯩꯅ꯭ꯌꯥ ꯁꯦꯟꯅꯕꯤ ꯑꯗꯨꯅ ꯅꯨꯖꯥꯒꯤ ꯃꯈꯨꯠꯃꯛꯅ ꯄꯥꯝꯃꯨꯕ ꯃꯥꯒꯤ ꯉꯛꯁꯝꯗ ꯍꯨꯛꯆꯒꯦ ꯈꯟꯗꯨꯅ ꯊꯋꯥꯏ ꯇꯥꯅ ꯂꯦꯡꯖꯈꯤꯕ ꯀꯨꯟꯗꯣ ꯄꯔꯦꯡ ꯑꯗꯨ ꯅꯤꯡꯊꯤꯖꯅ ꯄꯥꯏꯍꯜꯂꯕ ꯇꯨꯡꯗ ꯕꯣꯔ ꯑꯣꯏꯔꯤꯕ ꯂꯣꯌꯥꯒꯤ ꯉꯛꯁꯝꯗ ꯍꯨꯛꯍꯜꯂꯝꯃꯤ꯫ ꯀꯩꯅ꯭ꯌꯥ ꯁꯦꯟꯅꯔꯤꯕꯤ ꯅꯨꯄꯤꯗꯨꯅ ꯊꯣꯏꯕꯤꯕꯨ ꯅꯤꯡꯊꯤꯅ ꯐꯝꯍꯜꯂꯤ꯫ ꯍꯧꯖꯤꯛꯇꯤ ꯑꯃꯨꯛ ꯕꯣꯔ ꯁꯦꯟꯅꯔꯤꯕ ꯑꯗꯨꯅ ꯂꯣꯌꯥꯒꯤ ꯉꯛꯁꯝꯗꯒꯤ ꯀꯨꯟꯗꯣ ꯄꯔꯦꯡ ꯑꯃ ꯂꯧꯊꯣꯛꯂꯒ ꯅꯤꯡꯊꯤꯖꯅ ꯄꯥꯏꯍꯟꯗꯨꯅ ꯊꯣꯏꯕꯤꯒꯤ ꯉꯛꯁꯝꯗ ꯍꯨꯛꯅꯕ ꯍꯥꯏꯔꯝꯃꯤ꯫ ꯂꯣꯌꯥꯁꯨ ꯕꯣꯔ ꯁꯦꯟꯅꯔꯤꯕ ꯑꯗꯨꯅ ꯍꯥꯏꯕꯒꯤ ꯃꯇꯨꯡ ꯏꯟꯅ ꯀꯨꯟꯗꯣ ꯄꯔꯦꯡ ꯑꯗꯨ ꯃꯑꯣꯡ ꯇꯥꯅ ꯅꯤꯡꯊꯤꯅ ꯄꯥꯏꯔꯕ ꯇꯨꯡꯗ ꯈꯤꯇꯪ ꯂꯦꯞꯈꯠꯄꯣꯏ ꯀꯩꯕꯣꯏ ꯇꯧꯔꯒ ꯅꯣꯛꯐꯦꯠ ꯇꯧꯕ ꯃꯤꯅꯣꯛ ꯑꯃꯒ ꯂꯣꯏꯅꯅ ꯀꯨꯟꯗꯣ ꯄꯔꯦꯡ ꯑꯗꯨ ꯐꯖꯅ ꯍꯨꯛꯂꯝꯃꯤ꯫ ꯂꯣꯌꯥꯒꯤ ꯃꯃꯥꯟꯅꯕꯁꯤꯡꯗꯨꯅ ꯈꯨꯕꯥꯛꯄꯨ ꯈꯨꯖꯤꯜꯂꯛꯄꯋꯣ, ꯂꯥꯎꯕꯨ ꯂꯥꯎꯁꯤꯜꯂꯛꯄꯋꯣ ꯀꯨꯝꯍꯩ ꯑꯃꯅꯤ꯫ ꯑꯁꯨꯝꯅ ꯂꯨꯍꯣꯡꯕꯁꯨ ꯂꯣꯏꯈ꯭ꯔꯦ꯫ ꯅꯤꯉꯣꯜ ꯑꯣꯏꯕꯤꯁꯤꯡꯗꯤ ꯌꯥꯝꯅ ꯅꯨꯡꯁꯤꯕ, ꯀꯥꯎꯕ ꯉꯝꯂꯔꯣꯏꯗꯕ ꯃꯤꯀꯨꯞ ꯑꯃꯅꯤ꯫ ꯄꯣꯛꯄꯤꯔꯤꯕ ꯃꯃꯥ ꯃꯄꯥ, ꯃꯕꯨꯡ ꯃꯧꯄ꯭ꯋꯥ, ꯃꯆꯤꯜ ꯃꯅꯥꯎ ꯀꯌꯥ ꯊꯥꯗꯣꯛꯂꯝꯗꯨꯅ ꯁꯥꯒꯩ ꯑꯣꯟꯒꯗꯧꯔꯤꯕꯅꯤ꯫ ꯅꯤꯉꯣꯜꯒꯤ ꯃꯄꯣꯛꯁꯤ ꯑꯃꯔꯣꯝꯗꯗꯤ ꯌꯥꯝꯅ ꯅꯨꯡꯁꯤ꯫ ꯅꯨꯡꯁꯤꯕ ꯅꯤꯡꯖꯕ ꯃꯍꯥꯛꯀꯤꯗꯃꯛ ꯄꯨꯝꯅꯃꯛ ꯊꯥꯗꯣꯛꯇꯨꯅ ꯂꯥꯛꯈꯤꯕꯅꯤ꯫ ꯑꯗꯨꯒ ꯀꯔꯤꯒꯤꯅꯣ ꯅꯨꯄꯥ ꯀꯌꯥꯅ ꯅꯨꯄꯤꯁꯤꯡꯕꯨ ꯑꯣꯠꯄꯤꯔꯤꯕ, ꯅꯩꯍꯠꯄꯤꯔꯤꯕ? ꯅꯈꯣꯏꯒꯤꯁꯨ ꯅꯆꯜ ꯅꯆꯦ ꯌꯨꯝꯅꯥꯛ ꯁꯥꯒꯩ ꯑꯣꯜꯂꯤꯕꯅꯤ, ꯌꯨꯝ ꯑꯃ ꯄꯥꯜꯂꯤꯕꯅꯤ ꯍꯥꯏꯕꯁꯤ ꯀꯥꯎꯕꯤꯒꯅꯨ꯫ ꯅꯨꯄꯤ ꯍꯥꯏꯕꯁꯤꯅ ꯁꯪꯁꯥꯔ ꯑꯁꯤꯒꯤ ꯍꯧꯔꯛꯐꯝꯅꯤ꯫ ꯁꯣꯁꯥꯏꯇꯤꯁꯤꯗ ꯆꯥꯎꯔꯕ ꯔꯣꯜ ꯑꯃ ꯊꯧꯗꯥꯡ ꯂꯧꯔꯤꯕꯅꯤ꯫ ꯃꯈꯣꯏꯕꯨ ꯅꯝꯊꯕꯤꯔꯕꯗꯤ, ꯅꯩꯍꯠꯄꯤꯔꯕꯗꯤ, ꯁꯃꯥꯖꯁꯤꯗ ꯑꯀꯥꯏꯕ ꯃꯥꯡꯖꯕ ꯀꯌꯥ ꯑꯃ ꯂꯥꯛꯀꯅꯤ꯫ ꯃꯤꯑꯣꯏꯕ ꯑꯩꯈꯣꯏ ꯈꯨꯗꯤꯡꯃꯛ ꯏꯃꯥ ꯃꯍꯥꯛꯅ ꯊꯥꯎꯕꯨꯝ 10 ꯅꯥꯀꯣꯟꯗꯨꯅ ꯄꯣꯛꯄꯤꯕꯅꯤ ꯍꯥꯏꯕꯁꯤ ꯀꯥꯎꯕꯤꯒꯅꯨ꯫ ꯇꯤꯜꯂꯝꯕ ꯃꯤꯌꯥꯝꯁꯨ ꯂꯣꯏꯅ ꯍꯟꯅꯈ꯭ꯔꯦ꯫ ꯊꯣꯏꯕꯤ ꯆꯥꯛꯈꯨꯝꯗ ꯂꯣꯏꯁꯤꯟꯕ ꯌꯥꯕ ꯊꯕꯛ ꯂꯣꯏꯁꯤꯜꯂꯤ꯫ ꯇꯝꯐꯥꯅ, "ꯕꯦꯝꯃ, ꯊꯝꯃꯣ, ꯊꯝꯃꯣ꯫ ꯑꯉꯥꯡꯁꯤꯡ ꯇꯧꯖꯔꯅꯤꯌꯦ꯫ ꯆꯠꯂꯣ, ꯄꯣꯊꯥꯔꯨꯔꯣ, ꯏꯆꯥ ꯋꯥꯔꯝꯂꯅꯤ꯫" ꯊꯣꯏꯕꯤꯅ, "ꯏꯃꯥ, ꯋꯥꯗꯤꯌꯦ꯫ ꯁꯤꯈꯛ ꯇꯧꯕꯕꯣ꯫ ꯑꯩꯒꯤ ꯏꯃꯧꯁꯦ ꯀꯌꯥꯗ ꯐꯖꯔꯤꯕꯅꯣ꯫ ꯏꯃꯥꯗꯤ ꯉꯁꯤꯗꯤ ꯌꯥꯝꯅ ꯍꯔꯥꯎꯏ, ꯌꯥꯝꯅꯁꯨ ꯅꯨꯡꯉꯥꯏ꯫ ꯏꯃꯥꯒꯤ ꯊꯧꯖꯥꯜꯅꯦ꯫" "ꯍꯩ, ꯅꯣꯏ ꯀꯅꯥ ꯀꯅꯥ ꯂꯩ? ꯂꯥꯎ, ꯑꯝꯇ ꯂꯥꯎꯅꯦ, ꯂꯣꯏꯅꯃꯛ ꯂꯥꯛꯑꯣ꯫" ꯊꯣꯏꯕꯤꯅ, "ꯏꯃꯥ, ꯑꯉꯥꯡꯁꯤꯡꯅ ꯃꯄꯥꯟꯗ ꯀꯣꯟ ꯐꯦꯡꯂꯤꯕꯅꯦ꯫ ꯆꯥꯏꯔꯤꯕ ꯈꯔꯁꯦ ꯂꯣꯏꯁꯤꯜꯂꯒꯦ꯫" "ꯍꯣꯏ, ꯍꯣꯏ, ꯃꯗꯨ ꯂꯣꯏꯔꯒ ꯆꯪꯂꯣꯀꯣ, ꯅꯁꯥꯗꯣ ꯋꯥꯔꯅꯤ꯫" "ꯍꯣꯏ, ꯏꯃꯥ꯫" ꯁꯣꯝꯗꯅ ꯆꯦꯞꯊ ꯆꯦꯞꯊ ꯌꯦꯡꯕꯗ ꯑꯋꯥꯕ ꯑꯃ ꯑꯣꯏꯔꯦ꯫ ꯃꯉꯛ ꯃꯔꯤꯟ ꯆꯠꯄ ꯃꯤꯁꯨ ꯌꯥꯎꯗꯕ ꯅꯠꯇꯦ꯫ ꯂꯦꯝꯖꯗ꯭ꯔꯤꯕꯅꯤ ꯇꯧꯔꯤꯕꯁꯦ꯫ ꯃꯆꯤꯟꯗ ꯑꯃꯨꯛ ꯁꯣꯜꯂꯤ꯫ "ꯀꯩꯗꯧ ꯂꯩꯈ꯭ꯔꯖꯥꯠꯅꯣ ꯈꯪꯗꯦꯃꯤ꯫ ꯃꯁꯤ ꯅꯨꯄꯤꯁꯦ ꯍꯧꯖꯤꯛꯐꯥꯎ ꯀꯥꯔꯛꯇꯦꯕ꯫ ꯑꯩꯅ ꯏ ꯀꯥꯔꯛꯇꯅꯀꯣ, ꯃꯈꯥꯗ ꯀꯨꯝꯂꯒ ꯃꯈꯨꯠ ꯈꯨꯗꯥꯡꯗꯣ ꯄꯥꯏꯔ ꯆꯤꯡꯉ ꯄꯨꯈꯠꯂꯛꯑꯗꯤꯀꯣ, ꯏꯆꯣꯞ ꯆꯣꯞꯅꯅꯤꯁꯦ꯫ ꯏꯃꯥꯟꯅꯕ ꯃꯌꯥꯝꯐꯥꯎ ꯀꯨꯏꯅ ꯄꯨꯟꯗꯈꯩ ꯍꯟꯈꯤꯅꯦꯕ꯫ ꯑꯗꯨꯒ ꯃꯥꯅ ꯍꯧꯖꯤꯛꯐꯥꯎ ꯀꯩꯗꯧ ꯂꯩꯔꯤꯖꯥꯠꯅꯣ? ꯃꯤꯒꯤꯗꯤ ꯃꯥꯒꯤ ꯅꯨꯄꯤꯅꯅꯦ, ꯃꯥꯏ ꯅꯨꯄꯥꯗꯣ ꯆꯪꯂꯛꯄ ꯉꯥꯏ ꯍꯥꯏꯅꯩꯌꯦ꯫ ꯑꯗꯨꯒ ꯑꯩꯈꯣꯏꯒꯤꯗꯤ ꯑꯩꯅ ꯑꯣꯏꯅ ꯑꯩ ꯅꯨꯄꯤ ꯆꯪꯂꯛꯄ ꯉꯥꯏ ꯂꯩꯔꯦ꯫" ꯉꯥꯏꯍꯥꯛꯀꯤ ꯃꯇꯨꯡ ꯊꯣꯏꯕꯤꯗꯨ ꯃꯣꯡ ꯍꯥꯗꯨꯅ ꯃꯈꯣꯏꯒꯤ ꯀꯥꯗ ꯆꯪꯂꯛꯏ꯫ ꯉꯁꯥꯏ ꯃꯈꯩ ꯊꯣꯏꯕꯤ ꯆꯪꯂꯛꯇꯕꯒꯤ ꯂꯥꯡꯇꯛꯅꯔꯝꯕ ꯄꯨꯝꯕꯗꯨ ꯊꯣꯏꯕꯤ ꯆꯪꯂꯛꯄ ꯎꯕꯗ ꯃꯁꯥꯗꯨ ꯅꯦ ꯍꯦꯛ ꯇꯥꯏ꯫ ꯁꯣꯔ ꯃꯄꯤ ꯑꯃ ꯁꯥꯡꯅ ꯍꯣꯟꯗꯣꯛꯂꯦ ꯍꯥꯏꯔꯒ ꯐꯃꯨꯡꯗ ꯆꯪꯁꯤꯟꯗꯨꯅ ꯒꯤꯠ ꯂꯥꯎꯅ ꯐꯝꯊꯔꯒ ꯊꯣꯏꯕꯤꯒꯤ ꯏꯪꯅ ꯐꯖꯕꯤ ꯁꯛꯇꯝꯗꯨ ꯃꯃꯤꯠ ꯄꯦꯟꯅ ꯌꯦꯡꯖꯔꯤ꯫ "ꯉꯛꯀ ꯃꯔꯤꯟ ꯆꯠꯂꯦ꯫ ꯄꯥꯛꯊꯕꯋꯣ ꯆꯦꯞꯊꯕꯋꯣ ꯇꯧꯕꯗ ꯁꯤꯔꯝꯅꯤ ꯍꯥꯏꯕ꯫ ꯃꯥꯅ ꯀꯣꯛ ꯐꯠ ꯁꯠ ꯆꯪꯉꯛꯑꯗꯤ ꯐꯕ꯫ ꯆꯪꯉꯛꯇꯦ ꯆꯪꯉꯛꯇꯦ ꯍꯥꯏꯔꯝꯕꯅꯤ, ꯆꯪꯉꯛꯑꯦ ꯍꯧꯖꯤꯛꯇꯤ꯫ ꯀꯩꯅꯣ ꯑꯩꯅ ꯍꯥꯏꯗꯣꯏꯁꯤꯕꯣ? ꯃꯥꯁꯨ ꯀꯩꯅꯣꯝꯗꯤ ꯍꯥꯏꯔꯛꯄ ꯌꯥꯕꯅꯤ, ꯅꯨꯄꯥꯁꯤꯅ ꯏꯀꯥꯏꯔꯝꯃꯅꯤ ꯍꯥꯏꯔꯗꯤ꯫ ꯃꯤꯍꯨꯟꯒꯁꯦ ꯀꯩꯅꯣꯝ ꯇꯧꯔꯦꯗ꯫ ꯃꯥꯒꯤ ꯊꯣꯛꯄ ꯑꯃ ꯃꯨꯔꯨꯝ ꯃꯨꯔꯨꯝ ꯄꯪꯁꯣꯟꯗ ꯁꯣꯜꯂꯤ꯫ ꯊꯣꯏꯕꯤꯁꯨ ꯅꯥꯀꯟ ꯑꯃꯗ ꯑꯣꯟꯊꯣꯛꯇꯨꯅ ꯇꯨꯃꯤꯟꯅ ꯍꯤꯞꯂꯒ ꯂꯩ, ꯋꯥꯗꯤ ꯉꯥꯡꯗꯦ꯫ ꯗꯔꯀꯥꯔ ꯏꯂꯩ ꯂꯩꯇꯕ ꯃꯣꯟꯗꯨ ꯇꯥꯞ ꯄꯥꯏꯈꯠꯂꯤ, ꯑꯗꯨꯒ ꯑꯃꯨꯛ ꯁꯠ ꯊꯝꯃꯤ꯫ ꯂꯣꯌꯥ ꯑꯃꯨꯛꯁꯨ ꯈꯧꯗꯦꯝꯂꯛꯏ꯫ ꯀꯔꯤꯝꯇ ꯃꯣꯡ ꯍꯥꯗꯅ ꯊꯣꯏꯕꯤꯗꯤ ꯇꯨꯃꯤꯟꯅ ꯍꯤꯞꯂꯤ꯫ ꯂꯣꯌꯥꯗꯤ ꯇꯁꯦꯡꯅ ꯍꯥꯏꯐꯝ ꯇꯧꯐꯝ ꯈꯪꯗ꯭ꯔꯕꯅꯤ꯫ ꯀꯔꯤ ꯍꯥꯏꯁꯤꯒꯦ, ꯀꯔꯝꯕ ꯋꯥꯔꯤ ꯁꯥꯕ ꯍꯧꯁꯤꯒꯦ ꯈꯟꯕꯗꯇ ꯑꯋꯥꯕ ꯑꯃ ꯑꯣꯏꯖꯔꯦ꯫ ꯉꯍꯥꯟ ꯃꯈꯩꯗꯤ ꯀꯩꯁꯨ ꯊꯣꯏꯅ ꯈꯟꯖꯤꯜꯂꯨꯗꯦ꯫ ꯉꯁꯤꯗꯤ ꯂꯣꯌꯥ ꯃꯁꯥꯗꯨ ꯏꯊꯛ ꯊꯛꯀꯠꯄꯒꯨꯝ ꯇꯧꯔꯦ꯫ ꯐꯨꯛ ꯍꯧꯒꯠꯂꯒ ꯐꯣꯟꯗꯨ ꯑꯃꯨꯛ ꯀꯣꯏꯊꯤ ꯊꯤꯔꯛꯏ꯫ ꯃꯔꯝꯗꯤ ꯁꯨꯛꯂꯩ ꯂꯩꯇꯅ ꯃꯃꯥꯗ ꯀꯣꯜ ꯇꯧꯁꯤꯜꯂꯤ꯫ ꯇꯝꯐꯥꯅ, "ꯏꯕꯨꯡꯉꯣ, ꯀꯔꯤ ꯇꯧꯔꯦ?" ꯂꯣꯌꯥꯅ, "ꯏꯃꯥ꯫" ꯇꯝꯐꯥꯅ, "ꯏꯃꯥ ꯇꯨꯝꯗ꯭ꯔꯤꯅꯦ꯫ ꯍꯥꯏꯅꯤꯡꯕ ꯂꯩꯔꯁꯨ ꯊꯣꯛꯂꯛꯑꯒ ꯀꯣꯛ ꯍꯥꯏꯕ ꯌꯥꯗ꯭ꯔꯅꯦ ꯅꯪꯕꯣ?" "ꯌꯥꯏꯌꯦꯕ, ꯌꯥꯏꯌꯦꯕ꯫ ꯑꯗꯣ ꯀꯔꯤꯅꯣꯃꯤ ꯏꯕꯨꯡꯉꯣ ꯅꯪꯕꯣ?" "ꯏꯃꯥꯕꯨ ꯆꯥꯛ ꯆꯥꯔꯕꯣ?" "ꯑꯦ, ꯅꯨꯡꯉꯥꯏꯈꯤꯗ꯭ꯔꯦꯗ ꯏꯕꯨꯡꯉꯣ꯫" ꯁꯥꯟꯅꯔꯤꯕ ꯋꯥꯔꯤꯗꯨ ꯊꯣꯏꯕꯤ ꯇꯥꯅꯕ ꯍꯥꯏꯗꯨꯅ ꯅꯛꯁꯤꯜꯂꯛꯏ꯫ ꯂꯣꯌꯥꯅ, "ꯏꯃꯥ, ꯏꯁꯤꯡ ꯒ꯭ꯂꯥꯁ ꯑꯝꯇ ꯊꯛꯀꯦꯕ꯫" "ꯅꯪꯒꯤ ꯀꯥꯗ ꯏꯁꯤꯡ ꯂꯩꯇꯕ꯭ꯔꯥꯅꯦ?" "ꯈꯪꯗꯦꯗ, ꯀꯥꯏꯗꯒꯤ ꯏꯁꯤꯡꯅꯣ? ꯄꯣꯠ ꯆꯩꯁꯨ ꯑꯝꯇ ꯃꯊꯣꯡ ꯃꯔꯝ ꯈꯪꯗ꯭ꯔꯦ꯫ ꯀꯥꯏ ꯀꯥꯏꯗꯅꯣ ꯂꯩꯔꯤꯅꯣ? ꯑꯩ ꯒ꯭ꯌꯥꯟ ꯃꯦꯟꯒ ꯑꯝꯇ ꯇꯥꯗ꯭ꯔꯦ꯫" ꯇꯥꯕꯗ ꯋꯥꯁꯤꯜꯂꯛꯂꯕ꯭ꯔꯥ ꯈꯪꯗꯦ, ꯊꯣꯏꯕꯤꯗꯨ ꯀꯨꯝꯊꯔꯛꯂꯒ ꯏꯁꯤꯡ ꯕꯣꯇꯜ ꯑꯃ ꯂꯧꯔꯒ ꯂꯣꯌꯥꯗ ꯂꯧꯔꯨꯁꯤꯗ ꯂꯩꯔꯦ ꯍꯥꯏꯕꯒꯨꯝ ꯏꯪꯒꯤꯠ ꯄꯤꯔꯤ꯫ "ꯏꯃꯥ, ꯒꯨꯗ ꯅꯥꯏꯠ꯫" ꯏꯁꯤꯡ ꯕꯣꯇꯜꯗꯨ ꯁꯠ ꯂꯧꯗꯨꯅ ꯐꯣꯟꯗꯨ ꯀꯛꯊꯠꯂꯤ꯫ ꯗꯟꯗꯤ ꯐꯪꯕ ꯍꯥꯏꯕꯗꯨ ꯇꯥꯔꯦ꯫ ꯊꯛꯅꯤꯡꯗ ꯊꯛꯅꯤꯡꯗ ꯏꯁꯤꯡꯗꯨ ꯊꯛꯏ꯫ "ꯊꯦꯡ꯫" ꯋꯥꯗꯨ ꯍꯥꯏꯕ ꯂꯣꯏꯗ꯭ꯔꯤꯉꯩ ꯑꯣꯟꯊꯣꯔꯛꯄꯗ ꯊꯣꯏꯕꯤ ꯂꯩꯔꯝꯗ꯭ꯔꯦ꯫ "ꯉꯁꯤꯀꯣ, ꯁꯠ ꯆꯪꯁꯤꯜꯂꯒ ꯄꯝꯈꯠꯂ ꯄꯨꯊꯣꯔꯛꯑꯒꯅꯦ, ꯃꯄꯥꯟꯗ ꯐꯝꯃꯤꯟꯅꯅꯤ ꯉꯁꯤ꯫ ꯑꯩꯅ ꯋꯥꯔꯤꯁꯦ ꯀꯩꯝꯇꯒ ꯈꯪꯗ꯭ꯔꯤꯁꯦ ꯀꯩꯒꯤꯅꯣꯕ ꯃꯥꯅ? ꯅꯨꯄꯥꯁꯨ ꯏꯀꯥꯏꯕ ꯈꯪꯉꯦ ꯍꯥꯏꯕꯁꯦ ꯑꯩꯅ ꯁꯥꯈꯤ ꯑꯣꯏꯕ ꯌꯥꯔꯦ꯫ ꯋꯥꯔꯤ ꯁꯥꯕ ꯍꯧꯗꯣꯛꯄ ꯌꯥꯕ ꯋꯥꯔꯤ ꯑꯝꯇ ꯂꯩꯔꯗꯤꯀꯣ, ꯅꯨꯡꯉꯥꯏꯈ꯭ꯔꯅꯤꯗ ꯇꯧꯔꯤꯁꯦ꯫" ꯏꯁꯩ ꯉꯪꯂꯤ ꯉꯪꯂꯤ ꯇꯧꯗꯨꯅ ꯑꯃꯨꯛ ꯆꯪꯁꯤꯜꯂꯛꯏ ꯐꯃꯨꯡꯗ꯫ ꯁꯠ ꯍꯤꯞꯊꯔꯛꯄꯗꯨꯗ ꯊꯣꯏꯕꯤ ꯈꯪꯄ꯭ꯔꯦꯛ ꯈꯪꯉꯤ꯫ ꯇꯨꯃꯤꯟꯅ ꯍꯤꯞꯆꯔꯤ, ꯋꯥ ꯉꯥꯡꯖꯗꯦ ꯍꯥꯏꯕꯒꯤ ꯋꯥꯇꯅꯤ꯫ ꯃꯁꯥꯗ ꯄꯥꯈꯠꯄ, ꯏꯀꯥꯏꯕ, ꯅꯨꯡꯁꯤꯕꯇꯅ ꯄꯤꯛ ꯊꯜꯂꯔꯦ꯫ ꯅꯛꯅ ꯅꯛꯅ ꯂꯥꯞꯅꯕ ꯍꯥꯏꯕꯗꯨ ꯃꯁꯤꯔꯥ? ꯅꯨꯡꯁꯤꯕꯒꯤ ꯍꯧꯅꯁꯥ ꯑꯣꯏꯅꯔꯤꯕ ꯍꯥꯏꯕꯗꯨꯔꯥ? ꯂꯣꯌꯥꯁꯨ ꯆꯨꯝꯗ꯭ꯔꯤꯡ ꯑꯃꯨꯛ ꯍꯤꯞꯂꯤ꯫ ꯃꯃꯤꯠꯇꯤ ꯂꯩꯀꯥꯏ ꯀꯟꯅ ꯀꯣꯏꯔꯤ꯫ ꯃꯤꯠꯇꯨ ꯑꯣꯏꯔꯣꯝꯗ ꯌꯦꯡꯕꯗ ꯑꯋꯥꯕ ꯑꯃ ꯑꯣꯏꯔꯕꯅꯤ꯫ ꯇꯧꯐꯝ ꯈꯪꯗ ꯊꯣꯏꯕꯤꯁꯨ ꯇꯨꯃꯤꯟꯅ ꯍꯤꯞꯂꯤ꯫ ꯇꯥꯟꯖꯥꯗꯨꯗ ꯃꯦꯁꯦꯖ ꯂꯥꯛꯄꯒꯤ ꯇꯣꯟ ꯈꯤꯡꯂꯛꯏ꯫ ꯐꯣꯟꯗ ꯂꯥꯛꯂꯤꯕ ꯃꯦꯁꯦꯖꯀꯤ ꯇꯣꯟ ꯑꯗꯨꯗ ꯑꯅꯤꯃꯛ ꯈꯪꯄ꯭ꯔꯦꯛ ꯈꯪꯉꯤ꯫ ꯑꯃꯅ ꯑꯃꯗ ꯍꯥꯏꯐꯦꯠ ꯌꯦꯡꯅꯩ꯫ ꯀꯔꯤ ꯈꯜꯂꯨꯔꯕꯅꯣ ꯈꯪꯗꯦ, ꯐꯣꯟꯗꯨ ꯁ꯭ꯋꯤꯆ ꯑꯣꯐ ꯇꯧꯁꯤꯜꯂꯒ ꯊꯝꯈ꯭ꯔꯦ꯫ ꯑꯗꯨꯒ ꯈꯣꯟꯖꯦꯜ ꯇꯞꯂꯞꯅ ꯍꯥꯏꯔꯛꯏ, "ꯈꯪꯄ꯭ꯔꯦꯛ ꯈꯪꯕꯩ ꯋꯥꯅꯤꯗ꯫ ꯅꯪꯁꯨ ꯈꯪꯕ꯭ꯔꯣ?" "ꯎꯝ꯫" "ꯑꯣ, ꯁ꯭ꯋꯤꯆ ꯑꯣꯐ ꯇꯧꯈ꯭ꯔꯦ?" "ꯎꯝ꯫" "ꯈꯪꯉꯔꯣꯏꯗ?" "ꯍꯣꯏ꯫" "ꯐꯃꯨꯡ ꯃꯈꯥꯗ ꯍꯩ ꯂꯩꯔꯤꯁꯦ ꯑꯩꯈꯣꯏ ꯑꯅꯤꯅ ꯆꯥꯅꯕꯅꯤ ꯍꯥꯏꯌꯦ, ꯆꯨꯝꯕ꯭ꯔꯣ?" "ꯎꯝ꯫" "ꯑꯣ, ꯆꯥꯅꯤꯡꯗ꯭ꯔꯣ?" "ꯆꯥꯅꯤꯡꯗꯦꯗ꯫" "ꯑꯣ꯫" ꯅꯣꯛꯄ ꯈꯥꯡꯕꯗ ꯊꯣꯏꯕꯤꯗꯤ ꯑꯋꯥꯕ ꯑꯃ ꯑꯣꯏꯔꯦ꯫ ꯊꯣꯏꯕꯤꯅꯒ ꯄꯥꯎꯈꯨꯝ ꯄꯤꯔꯛꯄꯗꯨꯗ ꯂꯣꯌꯥꯗꯤ ꯄꯥꯡꯒꯜ ꯍꯥꯞꯄꯒꯨꯝ ꯊꯣꯛꯂꯔꯦ꯫ ꯃꯈꯥ ꯇꯥꯅ ꯋꯥꯔꯤ ꯁꯥꯟꯅꯅꯤꯡꯕ ꯐꯥꯎꯔꯛꯂꯦ ꯃꯁꯥꯗꯨ꯫ ꯅꯣꯛꯐꯦꯠ ꯇꯧꯔꯒ ꯃꯈꯨꯠꯇꯨ ꯁꯨꯔꯨ ꯁꯨꯔꯨ ꯅꯩꯗꯨꯅ ꯊꯣꯏꯕꯤꯗ ꯍꯥꯏꯐꯦꯠ ꯌꯦꯡꯉꯛꯏ꯫ "ꯊꯣꯏꯕꯤ꯫" "ꯌꯥꯝꯕꯨꯡ, ꯀꯩ ꯍꯥꯏꯒꯦ?" "ꯅꯁꯥꯗꯣ ꯋꯥꯕ꯭ꯔꯣ?" "ꯋꯥꯗꯦꯗ꯫" "ꯑꯗꯣ ꯍꯥꯏꯅꯤꯡꯕꯗꯣ ꯑꯗꯨꯝ ꯍꯥꯏꯕꯤꯕ ꯀꯩꯗꯧꯕꯒꯦ?" "ꯑꯩꯁꯦ ꯌꯥꯝꯕꯨꯡꯒꯤꯅꯦ, ꯌꯥꯝꯕꯨꯡꯒꯤ ꯊꯣꯏꯕꯤ꯫" ꯃꯈꯣꯏ ꯑꯅꯤꯈꯛꯇ ꯂꯩꯕꯗ ꯍꯥꯏꯗꯣꯔꯛꯂꯤꯕ ꯋꯥꯗꯨꯗ ꯃꯃꯤꯠ ꯀꯨꯞꯇꯕ ꯃꯤꯁꯨ ꯌꯥꯎꯗꯕ ꯅꯠꯇꯦ꯫ "ꯌꯥꯝꯕꯨꯡꯒꯤ ꯊꯣꯏꯕꯤ, ꯌꯥꯝꯕꯨꯡꯒꯤ ꯊꯣꯏꯕꯤ, ꯌꯥꯝꯕꯨꯡꯒꯤ ꯊꯣꯏꯕꯤ꯫" ꯍꯔꯥꯎꯃꯟꯈꯤꯗꯨꯅ ꯍꯟꯖꯤꯟ ꯍꯟꯖꯤꯟ ꯃꯆꯤꯟꯗ ꯃꯨꯔꯨꯝ ꯃꯨꯔꯨꯝ ꯁꯣꯜꯂꯤ꯫ ꯃꯁꯥꯗ ꯍꯥꯏꯐꯝ ꯈꯪꯗꯕ ꯅꯨꯡꯉꯥꯏꯕ ꯍꯥꯏꯕꯗꯨ ꯐꯥꯎꯔꯦ꯫ "ꯊꯣꯏꯕꯤ꯫" "ꯀꯔꯤ ꯍꯥꯏꯒꯦ, ꯌꯥꯝꯕꯨꯡ?" "ꯀꯔꯤꯒꯤꯅꯣ ꯑꯩꯕꯨ ꯃꯤꯀꯨꯞ ꯈꯨꯗꯤꯡ ꯄꯪꯊꯍꯜꯂꯤꯕ? ꯑꯩꯕꯨ ꯃꯪꯂꯥꯟꯒꯤ ꯁꯪꯁꯥꯔ ꯑꯃꯗ ꯇꯥꯎꯍꯜꯂꯤꯕ?" "ꯋꯥꯍꯪꯗꯨꯃꯛꯅꯤ ꯑꯩꯅ ꯍꯪꯖꯒꯦ ꯈꯜꯂꯝꯕ꯫" "ꯋꯥꯔꯕ? ꯇꯨꯝꯅꯤꯡꯂꯕ꯭ꯔꯥ?" "ꯏꯅꯥꯛꯇ ꯂꯩꯍꯟꯅꯤꯡꯕ ꯃꯍꯥꯛꯅ ꯂꯩꯔꯕꯗ ꯑꯩꯅ ꯀꯔꯤꯒꯤ ꯑꯃꯨꯛ ꯋꯥꯔꯨꯒꯅꯤ?" ꯀꯔꯤꯒꯤ ꯑꯃꯨꯛ ꯆꯣꯛꯊꯔꯨꯅꯤ? ꯅꯍꯥꯛꯀꯤ ꯑꯔꯊ ꯂꯩꯕ ꯋꯥꯍꯩꯁꯤꯡꯗꯨꯅ ꯑꯩꯕꯨ ꯅꯨꯡꯁꯤꯕꯒꯤ ꯏꯄꯥꯛꯇ ꯏꯔꯥꯛꯅꯍꯜꯂꯦ꯫ ꯃꯁꯤꯕꯨ ꯑꯩꯒꯤ ꯏꯔꯥꯜ ꯇꯥꯔꯕ꯭ꯔꯥ? ꯅꯠꯇꯦ, ꯃꯁꯤꯅ ꯍꯦꯟꯅ ꯅꯨꯡꯉꯥꯏꯕ ꯍꯥꯏꯕꯗꯣ ꯑꯣꯏꯔꯔꯦ ꯑꯩꯒꯤ ꯏꯐꯝꯗꯗꯤ꯫ ꯀꯔꯤꯒꯤ ꯆꯤꯡꯅꯔꯤꯕꯅꯣ? ꯑꯩꯕꯨ ꯏꯀꯥꯏꯕ ꯄꯤꯔꯤꯕ꯭ꯔꯥ? ꯊꯣꯏꯕꯤꯅ ꯌꯥꯝ ꯏꯪ ꯇꯞꯅ ꯈꯨꯝꯂꯛꯄꯅꯤ꯫ ꯑꯩꯒꯤ ꯏꯁꯣꯔꯒꯤ ꯃꯐꯝꯗ ꯀꯔꯤ ꯏꯇꯤꯛ ꯂꯩꯗꯅ ꯑꯩꯅ ꯑꯃꯨꯛ ꯂꯛꯅꯔꯨꯒꯅꯤ? ꯅꯪꯒꯤ ꯅꯤꯡꯊꯤꯖꯔꯕꯤ ꯁꯛꯇꯝꯗꯨꯅꯅꯦ ꯑꯩꯕꯨ ꯍꯟꯖꯤꯟ ꯍꯟꯖꯤꯟ ꯃꯥꯏꯊꯛꯄ ꯍꯥꯏꯕꯗꯣ ꯑꯣꯏꯍꯜꯂꯦ꯫ ꯅꯣꯡꯃꯤ ꯅꯣꯡꯃꯤ ꯏꯀꯥꯏ ꯏꯀꯥꯏ ꯄꯤꯖꯔꯝꯕ ꯄꯥꯎꯈꯨꯝ ꯊꯣꯏꯕꯤꯗꯨ ꯇꯨꯃꯤꯟꯅ ꯂꯩꯈ꯭ꯔꯦ, ꯋꯥ ꯉꯥꯡꯈꯤꯗ꯭ꯔꯦ꯫ ꯉꯥꯡꯅꯤꯡꯂꯕꯁꯨ ꯊꯣꯛꯂꯛꯎ ꯍꯥꯏꯕ ꯌꯥꯗꯕ꯭ꯔꯥ ꯍꯥꯏꯅ ꯈꯟꯖꯔꯤ꯫ ꯏꯀꯥꯏꯕ ꯍꯪꯒꯣꯏꯕ ꯄꯨꯝꯕ ꯊꯥꯗꯣꯛꯂꯗꯨꯅ, ꯑꯔꯩꯕ ꯊꯧꯅꯥ ꯄꯨꯊꯣꯛꯂꯗꯨꯅ, ꯇꯅꯧ ꯇꯅꯧꯔꯕꯤ ꯈꯨꯠ ꯑꯅꯤꯗꯨꯗ ꯄꯥꯏꯔꯨꯏ꯫ ꯑꯩꯒꯤ ꯏꯃꯤꯠꯁꯤꯅ ꯅꯪꯒꯤ ꯁꯛꯇꯝꯇꯕꯨ ꯈꯧꯔꯥꯡꯂꯤ ꯍꯥꯏꯕꯁꯦ ꯈꯪꯕꯤꯗ꯭ꯔꯤꯕ ꯀꯩꯒꯤꯅꯣ? ꯅꯨꯄꯤꯗꯤ ꯅꯨꯄꯤ ꯑꯣꯏꯅ ꯑꯗꯨꯃꯛ ꯂꯩꯒꯅꯤ, ꯑꯍꯣꯡꯕ ꯂꯩꯔꯣꯏ꯫ ꯏꯀꯥꯏ ꯊꯤꯒꯟꯕ ꯍꯥꯏꯕꯁꯤꯅ ꯅꯨꯄꯤ ꯑꯣꯏꯕꯤꯁꯤꯡꯒꯤꯗꯤ ꯂꯩꯇꯦꯡꯅꯤ ꯍꯥꯏꯅꯔꯤꯕꯅꯤ, ꯀꯂꯛꯅꯔꯤꯕꯅꯤ꯫ ꯏꯀꯥꯏꯕ ꯍꯥꯏꯕꯁꯤ ꯂꯝꯆꯠ ꯑꯃ ꯍꯥꯏꯕꯃꯛꯁꯨ ꯌꯥꯏ꯫ ꯏꯀꯥꯏ ꯏꯀꯥꯏꯅ ꯅꯨꯡꯁꯤꯕ ꯃꯍꯥꯛꯀꯤ ꯅꯤꯡꯕ ꯊꯨꯡꯍꯜꯂꯒꯦ ꯈꯟꯗꯨꯅ ꯃꯃꯤꯠ ꯆꯦꯖꯦꯠ ꯎꯏꯁꯤꯟꯗꯨꯅ ꯆꯦꯞꯅ ꯍꯤꯞꯂꯝꯕꯗꯨ ꯑꯣꯟꯊꯣꯔꯛꯏ꯫ ꯏꯀꯥꯏ ꯊꯤꯒꯟꯕ ꯃꯇꯧꯗꯨ ꯎꯔꯒ ꯍꯦꯟꯅ ꯑꯗꯨꯝ ꯅꯨꯡꯁꯤꯕ ꯐꯥꯎꯔꯛꯂꯤ ꯂꯣꯌꯥꯒꯤ ꯊꯃꯣꯏꯗ꯫ ꯀꯔꯤꯒꯤꯅꯣ ꯑꯗꯨ ꯏꯀꯥꯏꯔꯤꯕꯗꯤ? ꯀꯩꯁꯨ ꯇꯧꯗꯤꯌꯦ꯫ ꯐꯖꯕꯒꯤ ꯍꯧꯔꯛꯐꯝ ꯍꯥꯏꯕꯗꯣ ꯅꯪꯅꯤ ꯍꯥꯏꯕ ꯈꯪꯂꯛꯄꯒꯨꯝ ꯇꯧꯏ꯫ ꯏꯀꯥꯏꯕ ꯄꯤꯕꯤꯔꯤꯕ꯭ꯔꯥ ꯌꯥꯝꯕꯨꯡꯒꯤꯁꯦ ꯑꯩꯉꯣꯟꯗ? ꯑꯆꯨꯝꯕ ꯍꯥꯏꯕꯒ ꯏꯀꯥꯏꯕ ꯄꯤꯕꯒ ꯑꯅꯤꯁꯦ ꯌꯥꯝꯅ ꯈꯦꯠꯅꯕ꯭ꯔꯥ ꯍꯥꯏꯅ ꯈꯜꯂꯦ꯫ ꯃꯤꯀꯨꯞꯁꯤꯗꯗꯤ ꯑꯩꯒꯤ ꯏꯐꯝꯗ ꯑꯅꯤꯗꯨꯒꯤ ꯑꯔꯊ ꯆꯞ ꯃꯥꯟꯅꯔꯕꯣꯏ ꯈꯜꯂꯦ꯫ ꯊꯣꯏꯕꯤ꯫ ꯀꯩ ꯍꯥꯏꯒꯦ? ꯊꯣꯏꯕꯤ꯫ ꯀꯩ ꯍꯥꯏꯒꯦꯕ? ꯊꯣꯏꯕꯤ꯫ ꯌꯥꯝꯕꯨꯡ, ꯀꯩ ꯍꯥꯏꯒꯦ? ꯇꯥꯕꯗ ꯄꯨꯛꯅꯤꯡ ꯌꯥꯝ ꯅꯨꯡꯁꯤꯕ ꯑꯃ ꯐꯥꯎꯋꯦ꯫ ꯌꯥꯝꯕꯨꯡ꯫ ꯀꯩ ꯍꯥꯏꯒꯦ? ꯑꯩꯕꯨ ꯅꯨꯡꯁꯤꯕꯤꯌꯣ, ꯑꯩꯕꯨ ꯊꯥꯗꯣꯛꯄꯤꯒꯅꯨ꯫ ꯊꯣꯏꯕꯤ, ꯁꯪꯁꯥꯔꯁꯤꯗꯅꯦ ꯂꯩꯔꯤꯕ ꯃꯤꯑꯣꯏ ꯈꯨꯗꯤꯡꯃꯛꯀꯤ ꯃꯥꯒꯤ ꯃꯥꯒꯤ ꯑꯄꯥꯝꯕ ꯑꯅꯤꯡꯕ ꯑꯃꯃꯝ ꯁꯣꯏꯗꯅ ꯂꯩꯔꯝꯒꯅꯤ꯫ ꯃꯤ ꯑꯃꯒ ꯑꯃꯒꯁꯨ ꯃꯥꯟꯅꯔꯝꯂꯣꯏ꯫ ꯋꯥꯈꯜ ꯃꯥꯟꯅꯗꯕꯒꯤ ꯃꯇꯨꯡ ꯏꯟꯅ ꯃꯈꯣꯏ ꯃꯈꯣꯏꯒꯤ ꯊꯃꯣꯏꯅ ꯌꯥꯝꯅ ꯈꯣꯏꯗꯥꯕ ꯄꯥꯝꯖꯕ, ꯊꯃꯣꯏꯗ ꯂꯥꯠꯇꯨꯅ ꯊꯝꯖꯅꯤꯡꯕ ꯄꯣꯠꯁꯛꯄꯨ ꯑꯣꯏꯔꯣ, ꯃꯤꯁꯛ ꯑꯃꯕꯨ ꯑꯣꯏꯔꯣ, ꯁꯣꯏꯗꯅ ꯂꯩꯔꯝꯒꯅꯤ꯫ ꯉꯁꯤꯒꯤ ꯁꯃꯥꯖꯇ ꯃꯤꯑꯣꯏ ꯀꯌꯥꯅ ꯁꯥꯈꯤ ꯑꯣꯏꯗꯨꯅ, ꯅꯨꯡꯁꯤꯕꯤ ꯅꯪꯅ ꯑꯩꯒꯤ ꯉꯛꯁꯝꯗ ꯀꯨꯟꯗꯣ ꯄꯔꯦꯡ ꯍꯨꯛꯂꯗꯨꯅ, ꯑꯩꯁꯦ ꯅꯪꯒꯤꯅꯤ ꯍꯥꯏꯗꯨꯅ ꯎꯠꯈ꯭ꯔꯕꯅꯤ, ꯇꯥꯛꯈ꯭ꯔꯕꯅꯤ꯫ ꯑꯗꯨꯅ ꯑꯩꯒꯤꯁꯨ ꯑꯩꯒꯤ ꯊꯃꯣꯏꯅꯨꯡꯗ ꯆꯦꯠꯅ ꯀꯅꯥꯁꯨ ꯈꯪꯍꯟꯗꯅ ꯊꯝꯂꯤꯕ ꯃꯤꯁꯛꯇꯣ ꯅꯪꯅꯦ꯫ ꯑꯩꯒꯤ ꯊꯃꯣꯏꯅ ꯈ꯭ꯋꯥꯏꯗꯒꯤ ꯄꯥꯝꯖꯕ, ꯈ꯭ꯋꯥꯏꯗꯒꯤ ꯅꯨꯡꯁꯤꯕ ꯃꯤꯁꯛꯇꯣ, ꯊꯣꯏꯕꯤ, ꯅꯪꯅꯦ꯫ ꯌꯥꯝꯕꯨꯡꯒꯤ ꯊꯣꯏꯕꯤ꯫ ꯑꯩꯕꯨ ꯌꯥꯝ ꯅꯨꯡꯁꯤꯕ꯭ꯔꯥ? ꯃꯇꯝꯕꯥꯛꯇ ꯊꯣꯏꯕꯤꯕꯨ ꯃꯣꯡꯈꯥꯡꯅꯍꯜꯂꯗꯨꯅ ꯇꯥꯅꯧ ꯔꯕꯤ ꯈꯨꯠꯁꯥꯁꯤꯡ ꯑꯗꯨꯕꯨ ꯆꯦꯠꯅ ꯄꯥꯏꯁꯤꯜꯂꯤ꯫ ꯅꯨꯡꯁꯤꯅ ꯑꯃꯨꯛꯀꯁꯨ ꯌꯦꯡꯖꯩ꯫ ꯑꯩꯒꯤ ꯊꯃꯣꯏꯗ ꯂꯩꯔꯒꯅꯦ, ꯋꯥꯍꯪ ꯑꯗꯣ ꯍꯪꯂꯤꯕꯅ ꯀꯔꯤꯒꯤ? ꯃꯄꯨꯒꯤ ꯑꯌꯥꯕ ꯌꯥꯎꯔꯝꯗ꯭ꯔꯕꯗꯤ? ꯑꯩꯒꯤ ꯄꯨꯟꯁꯤ, ꯑꯩꯒꯤ ꯊꯋꯥꯏ, ꯑꯩꯒꯤ ꯍꯛꯆꯥꯡ, ꯑꯩꯒꯤ ꯅꯨꯡꯁꯤꯕ ꯄꯨꯝꯕ ꯅꯪꯒꯤꯅꯤ, ꯅꯅꯤꯡꯇꯝꯖꯔꯣ꯫ ꯌꯥꯝꯕꯨꯡ, ꯑꯩꯃꯨꯛ ꯂꯥꯏꯕꯛ ꯐꯕ ꯀꯅꯥꯕꯨ ꯂꯩꯔꯝꯒꯅꯤ ꯉꯁꯤꯒꯤ ꯁꯪꯁꯥꯔꯁꯤꯗ? ꯂꯥꯏꯕꯛ ꯐꯔꯤꯕꯗꯤ ꯑꯩꯅꯤ꯫ ꯌꯥꯝꯕꯨꯡꯅ ꯑꯩꯒꯤ ꯄꯨꯟꯁꯤꯕꯨ ꯅꯧꯅ ꯄꯣꯛꯄꯤꯕꯅꯦ꯫ ꯑꯆꯨꯝꯕ, ꯑꯁꯦꯡꯕ ꯂꯝꯕꯤꯗ ꯄꯨꯕꯤꯔꯛꯄꯅꯦ꯫ ꯏꯈꯨꯠꯁꯦ ꯄꯥꯏꯗꯨꯅ ꯆꯤꯡꯈꯠꯄꯤꯔꯛꯄꯅꯦ꯫ ꯏꯌꯥꯏꯊꯛꯀꯤ ꯀꯣꯡꯒꯣꯜꯒꯨꯝ ꯃꯥꯡꯈꯤꯗꯧꯔꯕ ꯑꯩꯒꯤ ꯄꯨꯟꯁꯤꯕꯨ ꯌꯥꯝꯕꯨꯡꯅ ꯀꯟꯕꯤꯕꯅꯦ꯫ ꯌꯥꯝꯕꯨꯡꯒ ꯊꯦꯡꯅꯔꯝꯗ꯭ꯔꯕ ꯑꯩꯒꯤ ꯄꯨꯟꯁꯤ ꯀꯔꯤ ꯑꯣꯏꯔꯝꯒꯅꯤ? ꯀꯔꯤꯅ ꯂꯃꯟ ꯁꯤꯡꯁꯤꯒꯦ ꯍꯥꯏꯅ ꯈꯟꯖꯔꯤꯕꯅꯦ꯫ ꯂꯃꯟ ꯊꯧꯕ ꯇꯥꯔꯦ ꯑꯗꯨꯗꯤ꯫ ꯄꯤꯕ ꯉꯝꯒꯗ꯭ꯔꯅꯦ? ꯁꯣꯏꯗꯅ ꯄꯤꯅꯤꯌꯦ꯫ ꯃꯤꯠꯇꯣ ꯑꯝꯇ ꯎꯏꯁꯤꯜꯂꯣ꯫ ꯂꯃꯟ ꯊꯧꯅꯤ ꯍꯥꯏꯔꯒ ꯃꯤꯠ ꯎꯏꯁꯤꯜꯂꯣ ꯍꯥꯏꯔꯤꯅ ꯀꯩꯒꯤ? ꯑꯝꯇ ꯎꯏꯁꯤꯜꯂꯣꯕ꯫ ꯊꯧꯔꯛꯑꯗꯧꯅꯦ꯫ ꯍꯥꯏꯔꯤꯕꯗꯨ ꯌꯥꯔꯗꯨꯅ ꯊꯣꯏꯕꯤ ꯃꯃꯤꯠ ꯑꯅꯤꯗꯨ ꯎꯏꯁꯤꯟꯗꯨꯅ ꯇꯨꯃꯤꯟꯅ ꯂꯩꯈ꯭ꯔꯦ꯫ ꯅꯤꯡꯊꯤ ꯔꯕꯤ ꯁꯛꯐꯝ ꯑꯗꯨꯗ ꯅꯣꯛꯐꯦꯠ ꯇꯧꯅ ꯌꯦꯡꯂꯒ ꯂꯥꯏꯕꯛꯇ ꯅꯨꯡꯁꯤꯅ ꯆꯨꯞꯄꯤꯔꯛꯏ꯫ ꯌꯥꯔꯦ, ꯂꯃꯟ ꯊꯧꯕ ꯂꯣꯏꯔꯦ꯫ ꯍꯧꯖꯤꯛꯀꯤꯗꯣ ꯂꯃꯟ ꯊꯧꯔꯤꯅꯦ꯫ ꯌꯥꯝꯕꯨꯡ, ꯀꯗꯔ ꯌꯥꯝ ꯍꯩꯕ꯭ꯔꯣ? ꯀꯗꯔ ꯅꯠꯇꯤꯌꯦ꯫ ꯀꯩꯅꯣ? ꯅꯪꯅ ꯌꯥꯔꯝꯗ꯭ꯔꯗꯤ ꯍꯧꯖꯤꯛꯀꯤꯗꯣ ꯑꯩꯅ ꯍꯦꯛꯇ ꯇꯧꯕ ꯉꯝꯒꯗ꯭ꯔꯅꯦ? ꯑꯩꯒꯤ ꯊꯋꯥꯏ, ꯑꯩꯒꯤ ꯍꯛꯆꯥꯡ ꯄꯨꯝꯕ ꯌꯥꯝꯕꯨꯡꯒꯤꯅꯦ꯫ ꯉꯁꯤ ꯍꯥꯏꯕ ꯅꯨꯃꯤꯠꯁꯤꯗꯒꯤ ꯌꯥꯝꯕꯨꯡ ꯈꯛꯇꯒꯤ ꯑꯣꯏꯔꯗꯧꯕꯅꯦ꯫ ꯅꯪꯗꯤ ꯌꯥꯝꯕꯨꯡꯒꯤ ꯊꯣꯏꯕꯤꯅꯦ꯫ ꯊꯣꯏꯕꯤ, ꯑꯇꯥꯡꯕꯤ ꯁꯅꯥꯅꯦ ꯅꯪꯗꯤ꯫ ꯊꯣꯏꯕꯤꯕꯨ ꯃꯊꯥꯅꯨꯡꯗ ꯆꯦꯠꯅ ꯀꯣꯟꯁꯤꯟꯖꯩ꯫ "ꯃꯄꯣꯛ ꯈꯨꯗꯤꯡꯗ ꯌꯥꯝꯕꯨꯡꯗꯤ ꯅꯪꯒꯤꯗꯃꯛ ꯍꯤꯡꯒꯅꯤꯌꯦ꯫" "ꯃꯄꯣꯛ ꯊꯤꯔꯕꯤ, ꯀꯩꯁꯨ ꯈꯪꯖꯗ꯭ꯔꯕꯤ ꯑꯩꯕꯨ ꯊꯥꯗꯣꯛꯄꯤꯅꯨꯀꯣ꯫" "ꯑꯩꯅ ꯅꯪꯒꯤ ꯈꯣꯡꯊꯥꯡ ꯑꯣꯏꯒꯅꯤꯌꯦ꯫ ꯑꯩꯅ ꯅꯪꯒꯤ ꯄꯥꯡꯒꯜꯁꯨ ꯑꯣꯏꯅꯤ꯫ ꯉꯁꯤ ꯑꯩꯅ ꯄꯥꯏꯔꯤꯕ ꯈꯨꯠ ꯑꯁꯦ ꯑꯃꯨꯛ ꯍꯟꯅ ꯊꯥꯗꯣꯛꯂꯔꯣꯏ꯫" "ꯌꯥꯝꯕꯨꯡꯒꯤ ꯄꯨꯟꯁꯤꯒꯤ ꯃꯤꯠꯌꯦꯡꯈꯥꯗ ꯑꯩꯒꯤ ꯄꯨꯟꯁꯤꯅ ꯅꯣꯛꯅ ꯅꯣꯛꯅ ꯂꯩꯖꯒꯦꯀꯣ꯫" ꯍꯤꯞꯂꯝꯕꯗꯒꯤ ꯍꯧꯒꯠꯂꯒ ꯂꯣꯌꯥꯒꯤ ꯃꯈꯣꯡ ꯁꯣꯛꯅ ꯈꯨꯔꯨꯝꯖꯩ꯫ "ꯀꯩꯅꯣ ꯊꯣꯏꯕꯤ, ꯇꯧꯍꯩꯗꯦꯁꯦ, ꯍꯧꯒꯠꯂꯣ꯫" "ꯅꯨꯄꯤ ꯑꯣꯏꯕꯤꯁꯤꯡꯒꯤꯗꯤ ꯃꯄꯨꯔꯣꯏꯕꯅ ꯏꯁꯣꯔ ꯄꯨꯝꯕꯗꯒꯤ ꯏꯊꯣꯏ ꯊꯣꯏꯕꯅꯤ꯫ ꯌꯥꯝꯕꯨꯡꯅ ꯑꯩꯒꯤ ꯄꯨꯝꯅꯃꯛꯅꯤ꯫" "ꯊꯣꯏꯕꯤ, ꯑꯩꯒꯤ ꯕꯣꯔꯗꯒꯤ ꯅꯀꯣꯛ ꯐꯥꯎꯕ ꯆꯤꯛꯀꯅꯨ꯫ ꯉꯁꯤꯗꯤ ꯏꯊꯥꯅꯨꯡꯗ ꯅꯪꯕꯨ ꯆꯦꯠꯅ ꯀꯣꯜꯂꯒꯦ꯫ ꯄꯨꯟꯁꯤꯒꯤꯁꯨ ꯊꯥꯗꯣꯛꯂꯔꯣꯏ꯫" "ꯏꯌꯥꯏꯊꯛꯀꯤ ꯀꯣꯡꯒꯣꯜ ꯑꯣꯏꯔꯝꯒꯗꯧꯕ ꯑꯩꯒꯤ ꯄꯨꯟꯁꯤꯁꯦ ꯉꯁꯤꯗꯤ ꯏꯌꯥꯏꯊꯛꯇ ꯁꯥꯠꯄ ꯊꯝꯕꯥꯜꯒꯨꯝ ꯀꯌꯥꯗ ꯃꯀꯥ ꯂꯥꯝꯂꯤꯕ꯫" ꯑꯁꯨꯝꯅ ꯊꯣꯏꯕꯤ ꯑꯃꯗꯤ ꯂꯣꯌꯥ ꯑꯌꯦꯠꯄ ꯑꯄꯟꯕ ꯌꯥꯎꯗꯅ ꯊꯃꯣꯏ ꯑꯅꯤ ꯄꯤꯅꯗꯨꯅ ꯑꯅꯧꯕ ꯄꯨꯟꯁꯤ ꯑꯃꯗ ꯈꯣꯡ ꯊꯥꯡꯕ ꯍꯧꯈ꯭ꯔꯦ꯫ ꯃꯇꯥꯡ ꯑꯁꯤꯗ ꯏꯌꯥꯏꯊꯛꯀꯤ ꯀꯣꯡꯒꯣꯜ ꯍꯥꯏꯔꯤꯕ ꯋꯥꯔꯤ ꯑꯁꯤ ꯂꯣꯏꯖꯔꯦ꯫ ꯋꯥꯔꯤꯁꯤꯕꯨ ꯍꯧꯕꯗꯒꯤ ꯂꯣꯏꯕ ꯐꯥꯎꯕ ꯇꯥꯕꯤꯔꯤꯕ ꯂꯤꯁꯅꯔ ꯄꯨꯝꯅꯃꯛꯄꯨ ꯆꯦꯅꯦꯜ ꯑꯁꯤꯒꯤ ꯃꯥꯏꯀꯩꯗꯒꯤ ꯊꯥꯒꯠꯄ ꯐꯣꯡꯗꯣꯛꯆꯔꯤ꯫ ꯃꯊꯪꯗ ꯑꯃꯨꯛ ꯑꯅꯧꯕ ꯋꯥꯔꯤ ꯑꯃ ꯄꯨꯗꯨꯅ ꯂꯥꯛꯆꯒꯦ꯫ ꯃꯌꯥꯝ ꯉꯥꯏꯕꯤꯔꯝꯃꯨ꯫